ꯋꯥꯍꯣꯡ ꯔꯦꯗꯤꯑꯣ ꯇꯥꯕꯤꯔꯤꯕ, ꯇꯤꯚꯤ ꯌꯦꯡꯕꯤꯔꯤꯕ ꯃꯌꯥꯝ ꯄꯨꯝꯅꯃꯛꯄꯨ ꯇꯔꯥꯝꯅ ꯑꯣꯛꯆꯔꯤ꯫ ꯄꯨꯁꯄꯥꯔꯥꯅꯤ ꯂꯥꯏꯁ꯭ꯔꯝꯅ ꯀꯣꯛꯅꯣꯅ ꯈꯨꯔꯨꯝꯖꯔꯤ꯫ ꯃꯌꯥꯝ ꯄꯨꯝꯅꯃꯛ ꯍꯦꯄꯤ ꯁꯟꯗꯦ꯫ ꯉꯁꯤꯗꯤ ꯁꯟꯗꯦ ꯅꯨꯃꯤꯠꯅꯤ, ꯑꯉꯥꯡꯒꯤ ꯊꯧꯔꯝꯅꯤ꯫ ꯑꯉꯥꯡꯁꯤꯡꯒꯤ ꯀꯨꯝꯍꯩ ꯉꯥꯏꯍꯥꯛ ꯑꯃꯨꯛ ꯌꯦꯡꯃꯤꯟꯅꯗꯨꯅ, ꯇꯥꯃꯤꯟꯅꯗꯨꯅ ꯑꯋꯥꯕ ꯄꯣꯊꯥꯃꯤꯟꯅꯁꯤ꯫ ꯑꯩꯈꯣꯏꯒꯤ ꯀꯣꯟꯇꯦꯛ ꯅꯝꯕꯔ 7005707808 ꯅꯝꯕꯔ ꯑꯁꯤꯗ ꯑꯗꯣꯝꯒꯤ ꯑꯉꯥꯡꯁꯤꯡ ꯀꯣꯜ ꯇꯧꯕꯤꯗꯨꯅ ꯁꯔꯨꯛ ꯌꯥꯍꯟꯕꯤꯌꯨ꯫ ꯑꯉꯥꯡꯁꯤꯡꯒꯤ ꯍꯩꯖꯕ ꯎꯠꯊꯣꯛꯍꯟꯁꯤ꯫ ꯊꯥꯒꯠꯆꯔꯤ ꯃꯌꯥꯝ ꯄꯨꯝꯅꯃꯛ꯫ ꯉꯁꯤ ꯃꯦꯔꯥꯒꯤ 13 ꯅꯤꯄꯥꯟꯕ ꯅꯣꯡꯃꯥꯏꯖꯤꯡ ꯅꯨꯃꯤꯠ ꯑꯉꯥꯡꯒꯤ ꯊꯧꯔꯝꯒꯤ ꯊꯧꯔꯝꯁꯤꯕꯨ ꯇꯣꯉꯥꯟ ꯇꯣꯉꯥꯟꯕ ꯄ꯭ꯂꯦꯠꯐꯣꯝꯗ ꯚꯤꯖꯨꯋꯦꯜ ꯑꯣꯏꯅ ꯌꯦꯡꯕꯤꯔꯤꯕ, ꯂꯣꯏꯅꯅ ꯈꯣꯟꯖꯦꯜ ꯑꯣꯏꯅ ꯇꯥꯕꯤꯔꯤꯕ ꯄꯨꯝꯅꯃꯛ ꯊꯥꯒꯠꯄ ꯐꯣꯡꯗꯣꯛꯆꯔꯤ꯫ ꯀꯀꯥ ꯂꯥꯏꯁ꯭ꯔꯝ ꯔꯥꯙꯥ, ꯄꯥꯕꯨꯡ ꯖꯌꯟꯇ, ꯁꯥꯔ ꯔꯣꯕꯤꯟ ꯃꯩꯇꯩ, ꯁꯥꯔ ꯕꯤꯖꯣꯏ ꯗꯣꯡꯕ꯭ꯔꯝ, ꯏꯆꯦ ꯔꯣꯁꯣꯕꯇꯤ, ꯇꯔꯥꯝꯅ ꯑꯣꯛꯆꯔꯤ꯫ ꯏꯕꯨꯡ ꯂꯥꯏꯁ꯭ꯔꯝ ꯇꯥꯈꯤꯡ, ꯁꯥꯔ ꯂꯥꯏꯁ꯭ꯔꯝ ꯏꯟꯗ꯭ꯔꯀꯨꯃꯥꯔ ꯃꯩꯇꯩ, ꯂꯥꯏꯁ꯭ꯔꯝ ꯉꯥꯛꯇ ꯀꯩꯗꯧꯔꯝꯃꯤꯅꯣ? ꯏꯃꯥ ꯏꯆꯦ ꯃꯅꯤꯇꯣꯝꯕꯤ, ꯁꯥꯔ ꯊꯣꯡꯂꯦꯟ ꯅꯥꯃꯩꯔꯥꯛꯄꯝ ꯊꯥꯒꯠꯆꯔꯤ꯫ ꯏꯃꯥ ꯅꯤꯔꯃꯂꯥ ꯅꯥꯎꯔꯦꯝ, ꯏꯃꯥ ꯕꯤꯃꯣꯂꯥ ꯀꯣꯟꯁꯝ, ꯊꯥꯒꯠꯆꯔꯤ ꯍꯟꯅ ꯍꯟꯅ ꯃꯌꯥꯝ ꯄꯨꯝꯅꯃꯛ꯫ ꯃꯦꯗꯥꯝ ꯕꯤꯅꯤꯇꯥ ꯋꯥꯏꯈꯣꯝ ꯇꯔꯥꯝꯅ ꯑꯣꯛꯆꯔꯤ꯫ ꯂꯣꯏꯅꯅ ꯐꯦꯁꯕꯨꯛ ꯂꯥꯏꯚ ꯆꯥꯠꯇ ꯂꯩꯕꯤꯔꯤꯕ ꯏꯕꯨꯡ ꯂꯥꯏꯁ꯭ꯔꯝ ꯇꯥꯈꯤꯡ, ꯒꯨꯗ ꯑꯥꯐꯇꯔꯅꯨꯟ ꯁꯣꯝꯗꯁꯨ ꯂꯩꯕꯤꯔꯝꯃꯦ꯫ ꯄꯣꯏꯔꯩ ꯈꯥꯕ ꯉꯥꯟꯕ, ꯒꯨꯗ ꯑꯥꯐꯇꯔꯅꯨꯟ꯫ ꯍꯥꯎꯕꯤꯖꯝ ꯄ꯭ꯔꯤꯌꯥ, ꯊꯥꯒꯠꯆꯔꯤ꯫ ꯑꯍꯥꯟꯕ ꯀꯣꯜ ꯂꯧꯈꯠꯆꯒꯦ꯫ ꯍꯜꯂꯣ꯫ ꯍꯜꯂꯣ꯫ Good afternoon. Good afternoon. Call ꯇꯧꯔꯛꯏꯁꯦ ꯀꯔꯤ ꯃꯃꯤꯡ ꯀꯧꯒꯦ? ꯂꯩꯁꯦꯝꯕ꯫ ꯂꯩꯁꯦꯝꯕ꯫ ꯀꯩ ꯂꯝꯗꯒꯤꯅꯣ ꯂꯩꯁꯦꯝꯕꯁꯦ? ꯂꯩꯔꯣꯡꯊꯦꯜꯗꯒꯤ꯫ ꯂꯩꯔꯣꯡꯊꯦꯜꯗꯒꯤ꯫ ꯑꯗꯣ ꯂꯩꯁꯦꯝꯕꯁꯦ ꯍꯧꯖꯤꯛ ꯀꯔꯤꯅꯣ ꯇꯧꯗꯣꯏꯁꯦ, ꯃꯌꯥꯝꯗ ꯇꯥꯍꯟꯗꯣꯏꯁꯦ ꯂꯩꯁꯦꯝꯕꯒꯤ? ꯀꯥꯎꯊꯣꯛꯈ꯭ꯔꯕꯣ? ꯏꯁꯩ꯫ ꯏꯁꯩ ꯁꯛꯇꯣꯏꯕ? ꯍꯧꯔꯣ ꯑꯗꯨꯗꯤ꯫ ꯑꯔꯨ ꯀꯆꯥꯎꯔꯕꯗ ꯀꯌꯥ ꯀꯌꯥꯇꯦ, ꯄꯦꯡꯒꯟ ꯀꯁꯣꯀꯅꯤꯕ ꯍꯦꯔꯦꯇꯦ, ꯄꯦꯡꯒꯟ ꯀꯅꯥꯗ ꯑꯣꯛꯂꯤꯗꯦ꯫ ꯃꯥꯃꯤꯅ ꯄꯥꯁꯇꯤꯌꯥ ꯁꯠꯇ꯭ꯔꯦꯇꯦ꯫ ꯄꯥꯄꯥꯅ ꯄꯩꯁꯥꯗꯤ ꯅꯥꯆꯦꯇꯦ꯫ ꯄꯩꯁꯥꯅꯤꯅꯗꯤ ꯒꯥꯅꯤꯗꯤ꯫ ꯂꯣꯏꯔꯦ꯫ ꯂꯣꯏꯔꯕꯣ? ꯂꯩꯁꯦꯝꯕ ꯀ꯭ꯂꯥꯁ ꯀꯌꯥ ꯀꯥꯔꯦ? 1꯫ ꯀꯩ ꯁ꯭ꯀꯨꯜꯗ ꯇꯝꯃꯤ? ꯕꯥꯏ ꯕꯤꯒꯤꯅꯤꯡꯗ꯫ ꯍꯌꯦꯡꯋꯥꯏ ꯆꯥꯎꯔ ꯀꯔꯤ ꯑꯣꯏꯗꯣꯏꯅꯣ? ꯑꯣꯐꯤꯁꯥꯔ꯫ ꯑꯣꯐꯤꯁꯥꯔ ꯑꯣꯏꯗꯣꯏꯕ? ꯂꯥꯏꯔꯤꯛ ꯀꯌꯥꯝ ꯄꯥꯔꯒꯦ? ꯃꯌꯥꯝ꯫ ꯃꯌꯥꯝ ꯄꯥꯔꯦꯕꯀꯣ? ꯃꯊꯪꯗꯁꯨ ꯏꯁꯩ ꯐꯖꯕ, ꯁꯩꯔꯦꯡ ꯐꯖꯕ ꯊꯤꯔꯛꯎꯀꯣ꯫ ꯌꯥꯔꯦ, ꯑꯗꯨꯗꯤ ꯕꯥꯏ ꯕꯥꯏ꯫ ꯕꯥꯏ ꯕꯥꯏ꯫ ꯍꯜꯂꯣ꯫ ꯍꯜꯂꯣ꯫ ꯏꯁꯨ ꯅꯨꯄꯤ ꯑꯝꯇ ꯄꯥꯏꯍꯟꯖꯔꯛꯀꯦ꯫ ꯄꯥꯏꯍꯟꯕꯤꯌꯨ꯫ ꯍꯜꯂꯣ꯫ ꯃꯣꯕꯥꯏꯜꯁꯦ ꯈꯔ ꯊꯥꯡꯖꯟꯕꯤꯌꯨ ꯑꯉꯥꯡꯗ꯫ ꯇꯧꯗꯨꯅ ꯑꯋꯥ ꯑꯅꯥ ꯇꯥꯕꯗ ꯃꯇꯦꯡ ꯀꯌꯥꯝ ꯄꯥꯡꯉꯤꯗꯣ, ꯃꯇꯦꯡ ꯀꯌꯥꯝ ꯄꯥꯡꯉꯤꯗꯣ, ꯂꯩꯕꯥꯛ ꯉꯥꯛꯄ ꯀꯤꯗꯕ, ꯇꯨꯝꯕ ꯆꯥꯕ ꯈꯪꯗꯅ ꯑꯩ ꯍꯜꯂꯣ꯫ ꯍꯜꯂꯣ꯫ ꯌꯥꯝ ꯐꯖꯩꯌꯦ ꯔꯥꯏꯝꯁꯇꯣ, ꯀꯅꯥꯅ ꯇꯝꯕꯤꯔꯤꯅꯣ? ꯇꯥꯕ꯭ꯔꯣ? ꯀꯔꯤ ꯃꯃꯤꯡ ꯀꯧꯒꯦ ꯃꯁꯨꯇꯣꯝꯕꯤꯁꯤꯕꯣ? ꯂꯩꯁꯦꯝꯕꯤ꯫ ꯂꯩꯁꯦꯝꯕꯤ꯫ ꯀꯩ ꯂꯝꯗꯒꯤꯅꯣ? ꯈꯨꯝꯗꯦꯗ, ꯃꯔꯝ ꯃꯣꯛꯇꯦꯗ꯫ ꯇꯥꯏ꯫ ꯀꯩ ꯂꯝꯗꯒꯤꯅꯣ? ꯂꯩꯁꯦꯝꯕꯤ꯫ ꯂꯩꯁꯦꯝꯕꯤ, ꯀꯩ ꯂꯝꯗꯒꯤꯅꯣ? ꯇꯦꯟꯊꯥ ꯃꯔꯣꯡꯕꯟꯗꯒꯤ꯫ ꯇꯦꯟꯊꯥ ꯃꯔꯣꯡꯕꯟꯗꯒꯤ꯫ ꯀꯩ ꯏꯟꯖꯥꯡ ꯆꯥꯏ? ꯉꯥ ꯊꯣꯡꯕ꯫ ꯉꯥ ꯊꯣꯡꯕ ꯆꯥꯏꯌꯦ? ꯍꯌꯦꯡꯋꯥꯏ ꯆꯥꯎꯔ ꯀꯔꯤ ꯑꯣꯏꯗꯣꯏꯅꯣ? ꯇꯦꯟꯊꯥ ꯃꯔꯣꯡꯕꯟꯗꯒꯤ꯫ ꯍꯣꯏ꯫ ꯔꯦꯗꯤꯑꯣꯗ ꯁꯨꯝ ꯇꯥ ꯂꯩꯔꯦ ꯕꯨꯕꯣꯛꯇꯣ꯫ ꯕꯨꯕꯣꯛꯇꯣ ꯔꯦꯗꯤꯑꯣꯗꯣ ꯏꯟꯁꯄꯦꯛꯇꯔ ꯇꯌꯥꯏ ꯊꯥꯔꯛꯑꯒ ꯊꯨꯒꯥꯏꯍꯟꯗ ꯌꯥꯔꯔꯣꯏ꯫ ꯄ꯭ꯔꯣꯒ꯭ꯔꯥꯝ ꯇꯧꯔꯤꯉꯩꯗ ꯔꯦꯗꯤꯑꯣ ꯇꯥꯒꯅꯨ ꯍꯥꯏꯔꯒ ꯁꯨꯝ ꯇꯥꯕꯒꯤ꯫ ꯃꯊꯪꯗꯁꯨ ꯐꯖꯕ ꯑꯃ ꯁꯛꯂꯛꯑꯣꯀꯣ, ꯂꯩꯁꯦꯝꯕꯤ꯫ ꯃꯊꯪꯗꯁꯨ ꯐꯖꯕ ꯑꯃ ꯁꯛꯂꯛꯑꯣꯕ, ꯔꯥꯏꯝꯁ꯫ ꯁꯔꯨꯛ ꯌꯥꯕꯤꯒꯗꯧꯔꯤꯕ ꯀꯣꯂꯔꯁꯤꯡꯅ ꯁꯨꯡꯀꯥꯎ ꯀꯥꯎꯕꯤꯗꯅ ꯇꯧꯕꯤꯒꯗꯕꯁꯦ, ꯀꯣꯜ ꯐꯪꯉꯀꯥꯟꯗ ꯔꯦꯗꯤꯑꯣꯗꯣ ꯂꯩꯊꯕꯤꯕꯅꯤ ꯈꯪꯗꯦ, ꯃꯨꯊꯠꯄꯤꯕꯅꯤ ꯈꯪꯗꯦ ꯇꯧꯕꯤꯌꯨ꯫ ꯑꯗꯨꯅ ꯑꯉꯥꯡꯁꯤꯡꯗꯤ ꯈꯪꯖꯄꯣꯟꯇꯦ꯫ ꯂꯨꯆꯤꯡꯕꯤꯔꯤꯕ, ꯂꯝꯖꯤꯡꯕꯤꯔꯤꯕ ꯑꯍꯜ ꯂꯃꯟ, ꯃꯕꯣꯛꯄꯨ ꯑꯣꯏꯔꯁꯨ, ꯃꯃꯥꯕꯨ ꯑꯣꯏꯔꯁꯨ, ꯃꯄꯥꯕꯨ ꯑꯣꯏꯔꯁꯨ, ꯃꯈꯣꯏꯒꯤ ꯃꯈꯥ ꯌꯥꯝ ꯄꯣꯜꯂꯤ꯫ ꯑꯗꯨꯅ ꯔꯦꯗꯤꯑꯣꯁꯤꯃꯇꯪꯗꯤ ꯑꯗꯨꯝ ꯔꯦꯗꯤꯑꯣ ꯃꯅꯥꯛꯇꯒꯤ ꯂꯥꯞꯊꯣꯛꯄ, ꯔꯦꯗꯤꯑꯣ ꯃꯨꯊꯠꯄ, ꯔꯦꯗꯤꯑꯣ ꯂꯩꯊꯕ, ꯁꯤꯃ ꯁꯨꯡꯀꯥꯎ ꯀꯥꯎꯕꯤꯔꯅꯨ꯫ ꯍꯜꯂꯣ꯫ ꯍꯜꯂꯣ꯫ ꯒꯨꯗ ꯑꯥꯐꯇꯔꯅꯨꯟ, ꯏꯆꯥꯇꯣꯝꯕꯤ꯫ ꯒꯨꯗ ꯑꯥꯐꯇꯔꯅꯨꯟ, ꯃꯤꯁ꯫ ꯀꯩ ꯃꯃꯤꯡ ꯀꯧꯒꯦ? ꯊꯣꯏꯍꯦꯟꯕꯤ꯫ ꯊꯣꯏꯍꯦꯟꯕꯤ꯫ ꯊꯣꯏꯍꯦꯟꯕꯤ, ꯅꯨꯡꯉꯥꯏ꯫ ꯎꯈꯣꯡꯁꯥꯡꯗꯒꯤ꯫ ꯎꯈꯣꯡꯁꯥꯡꯗꯒꯤ꯫ ꯅꯨꯡꯉꯥꯏꯔꯤꯕ꯭ꯔꯣ? ꯊꯣꯏꯍꯦꯟꯕꯤ꯫ ꯃꯤꯁ, ꯀꯩ ꯍꯥꯏꯅꯣ? ꯅꯨꯡꯉꯥꯏꯔꯤꯕ꯭ꯔꯣ? ꯅꯨꯡꯉꯥꯏꯔꯤ꯫ ꯅꯨꯡꯉꯥꯏꯔꯤꯌꯦ꯫ ꯀꯩ ꯏꯟꯖꯥꯡ ꯆꯥꯒꯦ? ꯍꯋꯥꯏ ꯊꯣꯡꯕ꯫ ꯍꯋꯥꯏ ꯊꯣꯡꯕ꯫ ꯁꯟꯗꯦ ꯅꯨꯃꯤꯠꯇ ꯀꯔꯤ ꯆꯥꯎ ꯍꯥꯏꯕ ꯃꯤꯁꯅ? ꯀꯥꯎꯊꯣꯛꯈ꯭ꯔꯕꯣ? ꯆꯤꯛꯀꯟ꯫ ꯆꯤꯛꯀꯟ ꯆꯥꯎ ꯍꯥꯏ, ꯑꯗꯨꯒ ꯀꯩꯒꯤ ꯍꯋꯥꯏ ꯊꯣꯡꯕ ꯆꯥꯏꯕ? ꯆꯤꯛꯀꯟ ꯊꯣꯡꯅꯕ ꯄꯩꯁꯥ ꯂꯩꯇ꯭ꯔꯕꯣ ꯆꯤꯛꯀꯟ ꯊꯣꯡꯅꯕ? ꯂꯩ, ꯑꯩꯈꯣꯏ ꯕꯨꯕꯣꯛ ꯑꯃ ꯁꯤꯈꯤꯕ, ꯑꯗꯨꯒꯤ ꯆꯥ ꯌꯥꯗꯕ꯫ ꯑꯣꯀꯦ, ꯕꯨꯕꯣꯛ ꯑꯃ ꯂꯩꯇꯕꯒꯤꯀꯣ꯫ ꯑꯗꯨ ꯌꯥꯝ ꯅꯨꯡꯉꯥꯏꯔꯦ꯫ ꯊꯣꯏꯍꯦꯟꯕꯤ, ꯀꯔꯤꯅꯣ ꯍꯧꯖꯤꯛ ꯇꯧꯗꯣꯏꯁꯦ, ꯃꯌꯥꯝꯗ ꯇꯥꯍꯟꯗꯣꯏꯁꯦ? ꯍꯜꯂꯣ? ꯁꯛꯂꯛꯑꯣ, ꯁꯛꯂꯛꯑꯣ, ꯏꯁꯩ ꯁꯛꯇꯣꯏꯔꯥ? ꯁꯛꯂꯛꯑꯣ꯫ ꯀꯔꯥꯏ ꯆꯠꯈ꯭ꯔꯒꯦ ꯊꯣꯏꯍꯦꯟꯕꯤꯁꯤꯕꯣ? ꯊꯝꯕꯥꯜ ꯀꯧꯕꯤ ꯃꯥꯏꯅꯨ꯫ ꯊꯝꯕꯥꯜ ꯁꯛꯂꯛꯑꯣ, ꯁꯛꯂꯛꯑꯣ꯫ ꯊꯝꯕꯥꯜ ꯀꯧꯕꯤ ꯂꯩꯅꯨꯡꯁꯤ, ꯑꯉꯥꯡ ꯑꯩꯅꯗꯤ ꯄꯥꯝꯖꯩꯗꯣ, ꯍꯦꯛꯄꯕꯨꯗꯤ ꯄꯥꯝꯖꯗꯦ꯫ ꯏꯁꯤꯡ ꯏꯌꯥꯏꯗ ꯁꯥꯠꯄꯅ, ꯑꯉꯧꯕ ꯊꯝꯕꯥꯜ, ꯑꯉꯥꯡꯕ ꯊꯝꯕꯥꯜ, ꯄꯣꯡꯁꯥꯠꯅꯕꯤ ꯊꯝꯕꯥꯜ, ꯑꯩꯗꯤ ꯂꯣꯏꯅ ꯄꯥꯝꯖꯩꯗꯣ, ꯄꯥꯝꯖꯩꯗꯣ, ꯄꯥꯝꯖꯩꯗꯣ꯫ ꯂꯣꯏꯔꯦ, ꯃꯤꯁ꯫ ꯂꯣꯏꯔꯦ꯫ ꯀ꯭ꯂꯥꯁ ꯀꯌꯥ ꯀꯥꯔꯦꯕ ꯊꯣꯏꯍꯦꯟꯕꯤꯁꯦ? 4꯫ ꯀ꯭ꯂꯥꯁ 4꯫ ꯀꯩ ꯁ꯭ꯀꯨꯜꯗ ꯇꯝꯕ? ꯏꯕꯦꯞꯇ꯫ ꯀ꯭ꯂꯥꯁ 4 ꯀꯥꯔꯒ ꯀꯩꯒꯤꯅꯣ ꯔꯥꯏꯝ ꯁꯛꯂꯛꯏꯁꯦ ꯀꯩꯒꯤꯅꯣ? ꯊꯣꯏꯍꯦꯟꯕꯤ, ꯏꯁꯩ ꯐꯖꯕ ꯑꯃ ꯁꯛꯂꯛꯑꯣ, ꯃꯥꯟꯖ ꯃꯥꯟꯖꯗꯣ ꯁꯛꯂꯛꯑꯣꯅꯦ꯫ ꯑꯩꯗꯤ ꯔꯥꯏꯝꯁ ꯄꯥꯝꯃꯦ꯫ ꯔꯥꯏꯝꯁ ꯄꯥꯝꯃꯦ ꯑꯗꯨꯒꯤꯅꯦ? ꯑꯣ꯫ ꯑꯗꯨꯗꯤ ꯕꯥꯏ ꯕꯥꯏ꯫ ꯕꯥꯏ꯫ ꯏꯃꯥ ꯃꯅꯤꯁꯅꯥ ꯑꯥꯔ ꯀꯦ ꯇꯔꯥꯝꯅ ꯑꯣꯛꯆꯔꯤ, ꯏꯃꯥ ꯁꯅꯥꯇꯣꯝꯕꯤ ꯁꯣꯔꯣꯛꯈꯥꯏꯕꯝ, ꯁꯥꯔ ꯕꯤꯖꯣꯏ ꯅꯤꯇꯨꯂꯥꯏ, ꯏꯆꯦ ꯄ꯭ꯔꯃꯦꯁꯣꯔꯤ, ꯊꯥꯒꯠꯆꯔꯤ, ꯏꯆꯦ ꯑꯁꯥꯂꯇꯥ ꯁꯣꯔꯣꯡꯕꯝ, ꯏꯃꯥꯟꯅꯕꯤ ꯕ꯭ꯔꯖꯦꯁꯣꯔꯤ, ꯄꯥꯕꯨꯡ ꯖꯌꯟꯇ, ꯏꯆꯦ ꯔꯣꯃꯤꯇꯥ, ꯏꯆꯦ ꯔꯣꯁꯣꯕꯇꯤ, ꯊꯥꯒꯠꯆꯔꯤ ꯁꯥꯔ ꯕꯤꯖꯣꯏ꯫ Hello. Hello. Good afternoon. Good afternoon, Miss. Call ꯇꯧꯔꯛꯏꯁꯦ ꯑꯩꯗꯤ ꯈꯪꯉꯤ, ꯍꯥꯏꯗꯣꯛꯑꯣꯏ꯫ ꯁꯂꯨꯡꯐꯝꯗꯒꯤ ꯃꯥꯏꯕꯝ ꯂꯣꯡꯉꯥꯟꯕꯤ꯫ ꯑꯥꯎ꯫ ꯑꯗꯣ ꯉꯁꯤꯗꯤ ꯀꯔꯤ ꯏꯁꯩ ꯁꯛꯇꯣꯏꯕ? ꯉꯥꯎꯍꯜꯂꯦ, ꯉꯥꯎꯍꯜꯂꯦ, ꯉꯥꯎꯍꯜꯂꯦ ꯍꯥꯏꯕ ꯏꯁꯩꯗꯣ꯫ ꯉꯥꯎꯍꯜꯂꯦ, ꯉꯥꯎꯍꯜꯂꯦ ꯑꯗꯨ ꯁꯛꯇꯣꯏꯕꯀꯣ? ꯑꯗꯨꯗꯤ ꯍꯧꯖꯜꯂꯛꯑꯣ꯫ ꯍꯣꯏ꯫ ꯑꯉꯥꯎꯕ ꯃꯥꯂꯪꯅ ꯍꯨꯝꯕꯗ ꯅꯨꯡꯁꯤ ꯂꯩꯅꯝꯁꯤꯅ ꯆꯦꯟꯕꯗꯤ, ꯂꯝꯍꯦꯟꯂ ꯃꯤꯠꯆꯤꯅ ꯌꯦꯡꯗꯨꯅ ꯅꯨꯡꯁꯤ ꯇꯧꯁꯦ ꯎꯠꯄꯅꯤ꯫ ꯈꯪꯗꯧꯕ ꯅꯪꯅ ꯈꯪꯕꯤꯗꯅ ꯌꯦꯡꯗꯧꯃꯛ ꯌꯦꯡꯂꯝꯂꯒ ꯆꯠꯈꯤꯕꯗꯤ, ꯈꯪꯗꯧꯕ ꯅꯪꯅ ꯈꯪꯕꯤꯗꯅ ꯌꯦꯡꯗꯧꯃꯛ ꯌꯦꯡꯂꯝꯂꯒ ꯆꯠꯈꯤꯕꯗꯤ꯫ ꯉꯥꯎꯍꯜꯂꯦ, ꯉꯥꯎꯍꯜꯂꯦ, ꯂꯦ ꯅꯨꯡꯁꯤꯕ ꯅꯪꯅ, ꯆꯥꯛꯍꯜꯂꯦ ꯊꯃꯣꯏꯁꯦ ꯄꯥꯝꯃꯨꯕ ꯅꯪꯅ꯫ ꯉꯥꯎꯍꯜꯂꯦ, ꯉꯥꯎꯍꯜꯂꯦ ꯅꯨꯡꯁꯤꯕ ꯅꯪꯅ, ꯆꯥꯛꯍꯜꯂꯦ ꯊꯃꯣꯏꯁꯦ ꯄꯥꯝꯃꯨꯕ ꯅꯪꯅ꯫ ꯈꯥꯝꯗꯨꯅ ꯊꯝꯂꯔꯣꯏ ꯑꯩꯒꯤ ꯅꯨꯡꯁꯤꯕ, ꯄꯤꯔꯅꯤ ꯄꯨꯝꯅꯃꯛ ꯅꯪꯒꯤ ꯅꯐꯝꯗ꯫ ꯈꯥꯝꯗꯨꯅ ꯊꯝꯂꯔꯣꯏ ꯑꯩꯒꯤ ꯅꯐꯝꯗ, ꯄꯤꯔꯅꯤ ꯄꯨꯝꯅꯃꯛ ꯅꯪꯒꯤ ꯅꯐꯝꯗ꯫ ꯀꯔꯝꯅ ꯈꯥꯡꯉꯨꯒꯦ ꯅꯤꯡꯉꯣꯜ ꯊꯃꯣꯏꯅ, ꯀꯔꯝꯅ ꯈꯥꯡꯉꯨꯒꯦ ꯅꯤꯡꯉꯣꯜ ꯄꯨꯛꯅꯤꯡꯅ? ꯅꯪ ꯎꯗꯕ ꯃꯐꯝꯗ ꯑꯩꯒꯤ ꯃꯤꯡꯁꯦꯜ ꯇꯥꯡꯅꯤꯡꯗꯦ, ꯅꯪ ꯂꯩꯇꯕ ꯃꯐꯝꯗ ꯂꯣꯟꯊꯣꯛꯇꯕꯤ ꯑꯣꯏꯅꯤꯡꯗꯦ꯫ ꯅꯪ ꯎꯗꯕ ꯃꯐꯝꯗ ꯑꯩꯒꯤ ꯃꯤꯡꯁꯦꯜ ꯇꯥꯡꯅꯤꯡꯗꯦ, ꯅꯪ ꯂꯩꯇꯕ ꯃꯐꯝꯗ ꯂꯣꯟꯊꯣꯛꯇꯕꯤ ꯑꯣꯏꯅꯤꯡꯗꯦ꯫ ꯈꯪꯗꯧꯕ ꯅꯪꯅ ꯈꯪꯕꯤꯗꯅ ꯌꯦꯡꯗꯧꯕ ꯌꯦꯡꯂꯝꯂꯒ ꯆꯠꯈꯤꯕꯗꯤ꯫ ꯉꯥꯎꯍꯜꯂꯦ, ꯉꯥꯎꯍꯜꯂꯦ ꯅꯨꯡꯁꯤꯕ ꯅꯪꯅ, ꯆꯥꯛꯍꯜꯂꯦ ꯊꯃꯣꯏꯁꯦ ꯄꯥꯝꯃꯨꯕꯤ ꯅꯪꯅ꯫ ꯉꯥꯎꯍꯜꯂꯦ, ꯉꯥꯎꯍꯜꯂꯦ ꯅꯨꯡꯁꯤꯕꯤ ꯅꯪꯅ, ꯆꯥꯛꯍꯜꯂꯦ ꯊꯃꯣꯏꯁꯦ ꯄꯥꯝꯃꯨꯕꯤ ꯅꯪꯅ꯫ ꯈꯟꯗꯨꯅ ꯊꯝꯂꯔꯣꯏ꯫ ꯑꯩꯒꯤ ꯃꯤꯠꯁꯤꯗꯤ ꯄꯤꯔꯅꯤ ꯄꯨꯝꯅꯃꯛ ꯅꯪꯒꯤ ꯅꯐꯝꯗ, ꯈꯟꯗꯨꯅ ꯊꯝꯂꯔꯣꯏ ꯅꯪꯒꯤ ꯅꯐꯝꯗ ꯑꯩ꯫ Thank you, ꯃꯤꯁ꯫ ꯂꯝꯉꯥꯟꯕꯤꯒꯤ ꯏꯁꯩꯁꯦ ꯋꯥꯎ ꯍꯥꯏꯁꯤꯅꯤꯀꯣ, ꯌꯥꯝ ꯐꯖꯈ꯭ꯔꯦ꯫ ꯀꯩ ꯏꯟꯖꯥꯡ ꯆꯥꯒꯦ ꯉꯁꯤꯁꯦ? ꯑꯩꯈꯣꯏ ꯉꯁꯤ ꯌꯦꯔꯨꯝ ꯊꯣꯡꯕ꯫ ꯌꯦꯔꯨꯝ ꯊꯣꯡꯕ ꯆꯥꯏꯌꯦꯕꯀꯣ꯫ ꯃꯤꯃꯤ ꯁꯤꯡꯖꯨꯒ꯫ ꯃꯤꯃꯤ ꯁꯤꯡꯖꯨꯒ꯫ ꯌꯦꯔꯨꯝꯁꯦ ꯌꯦꯟꯒꯤ ꯃꯆꯥꯔꯥ, ꯑꯗꯨꯒ ꯌꯦꯔꯨꯝꯁꯦ ꯌꯦꯟꯒꯤ ꯃꯃꯥꯔꯥ? ꯌꯦꯔꯨꯝꯁꯦ ꯌꯦꯟꯒꯤ ꯃꯃꯥ꯫ ꯌꯦꯟꯒꯤ ꯃꯃꯥꯅꯦꯕ꯫ ꯑꯣ, ꯑꯗꯨ ꯆꯨꯝꯃꯕ꯭ꯔꯣ? ꯆꯨꯝꯃꯦ꯫ ꯆꯨꯝꯃꯦꯕꯀꯣ? ꯑꯣꯀꯦ꯫ ꯑꯗꯨꯗꯤ ꯌꯦꯟ ꯊꯣꯡꯕ ꯆꯥꯗ꯭ꯔꯁꯨ ꯌꯦꯔꯨꯝ ꯊꯣꯡꯕ ꯆꯥꯔꯁꯨ ꯆꯞ ꯃꯥꯟꯅꯩꯀꯣ ꯑꯗꯨꯗꯤ? ꯑꯣꯀꯦ꯫ ꯕꯥꯏ ꯕꯥꯏ ꯂꯝꯉꯥꯟꯕꯤ ꯑꯗꯨꯗꯤ꯫ ꯕꯥꯏ ꯕꯥꯏ, ꯃꯤꯁ꯫ ꯃꯊꯪꯒꯤ ꯀꯣꯂꯔꯗ ꯑꯃꯨꯛ ꯈꯨꯗꯣꯡꯆꯥꯕ ꯄꯤꯖꯔꯤ꯫ ꯏꯃꯥ ꯏꯕꯦꯝꯃ ꯅꯤꯡꯊꯧꯈꯣꯡ ꯇꯔꯥꯝꯅ ꯑꯣꯛꯆꯔꯤ꯫ ꯁꯔꯠ ꯑꯦꯂꯥꯡꯕꯝ, ꯏꯃꯥ ꯃꯅꯤꯁꯅꯥ, ꯏꯃꯥ ꯕꯨꯙꯤꯕꯇꯤ ꯅꯤꯇꯨꯂꯥꯏ꯫ ꯊꯥꯒꯠꯆꯔꯤ꯫ ꯏꯕꯨꯡ ꯄ꯭ꯔꯦꯝꯖꯤꯠ ꯍꯨꯏꯗ꯭ꯔꯣꯝ꯫ ꯍꯜꯂꯣ꯫ ꯃꯤꯁ, ꯑꯉꯥꯡꯗ ꯄꯥꯏꯍꯜꯂꯛꯀꯦ꯫ ꯄꯥꯏꯍꯟꯕꯤꯔꯛꯑꯣ, ꯑꯗꯨꯒ ꯔꯦꯗꯤꯑꯣꯗꯨ ꯃꯨꯊꯠꯄꯤꯌꯨ, ꯂꯩꯊꯕꯤꯌꯨ꯫ ꯍꯜꯂꯣ꯫ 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 ꯀꯔꯤ ꯃꯃꯤꯡ ꯀꯧꯒꯦ? ꯆꯤꯡꯈꯩꯉꯥꯟꯕ ꯀꯧꯋꯦ꯫ ꯆꯤꯡꯈꯩꯉꯥꯟꯕꯁꯦ B four ꯕꯣꯏꯗꯨꯔꯣ? G four ꯒꯔꯜꯗꯨꯔꯣ? ꯕꯣꯏ꯫ ꯕꯣꯏꯅꯦ? ꯑꯣ, ꯑꯣ꯫ ꯇꯥꯃꯣꯆꯥ ꯀꯧꯔꯛꯑꯒꯦ ꯑꯗꯨꯗꯤ꯫ ꯈꯨꯝꯗꯦꯗ ꯆꯤꯡꯈꯩꯉꯥꯟꯕꯁꯦ꯫ ꯍꯣꯏ꯫ ꯀꯧꯔꯛꯑꯣ꯫ ꯇꯥꯃꯣꯆꯥ ꯀꯔꯤ ꯇꯧꯗꯣꯏꯅꯣ? ꯏꯁꯩ ꯁꯛꯇꯣꯏꯔꯣ? ꯍꯧꯔꯛꯑꯣ ꯑꯗꯨꯗꯤ, ꯍꯧꯔꯛꯑꯣ꯫ ꯈꯔ ꯊꯨꯅ ꯆꯠꯄꯗ, ꯑꯁꯝꯕ ꯌꯥꯝꯕꯤ ꯊꯤꯕꯗ, ꯀꯥꯟꯅ ꯆꯣꯡꯕꯅ ꯈꯣꯡꯒ꯭ꯔꯥꯎ ꯁꯦꯒꯥꯏꯕ꯫ ꯊꯕꯛꯀ ꯅꯪꯅꯔꯣꯏ ꯈꯟꯕꯗ ꯍꯥꯊꯨ ꯍꯥꯊꯨ ꯂꯣꯏꯁꯤꯜꯂꯒ ꯆꯠꯄꯗ ꯍꯥꯊꯨ ꯍꯥꯊꯨ꯫ ꯒꯥꯔꯤ ꯇꯣꯡꯂꯝꯗꯥꯏ ꯃꯅꯤꯡꯗ ꯃꯅꯤ ꯕꯦꯒ ꯌꯥꯎꯔꯝꯗꯦ꯫ ꯊꯦꯡꯅꯔꯤ ꯄꯥꯟꯖꯧ ꯃꯍꯥꯛꯁꯤ꯫ ꯆꯦꯛ ꯁꯨꯔꯤꯉꯩ, ꯈꯣꯡꯕꯥꯡꯅ ꯁꯨꯔꯤꯉꯩ, ꯀꯗꯣꯝꯗꯒꯤꯅꯣ ꯍꯦꯛꯇ ꯁꯔꯨ ꯑꯅ ꯈꯅꯨꯔ ꯑꯃ, ꯄꯨꯅ ꯑꯃ, ꯍꯥ? ꯆꯥꯎꯕꯒꯤ ꯌꯥꯏꯕ꯫ ꯂꯣꯏꯔꯝꯃꯦ꯫ ꯂꯣꯏꯔꯕꯣ, ꯇꯥꯃꯣꯆꯥ? ꯇꯥꯃꯣꯆꯥ, ꯏꯁꯩꯗꯣ ꯀꯅꯥꯅ ꯇꯝꯕꯤꯔꯤꯅꯣ? ꯐꯣꯟꯗꯒꯤ ꯇꯥꯕ꯫ ꯀꯅꯥꯅ? ꯐꯣꯟꯗꯒꯤ ꯇꯥꯕ꯫ ꯐꯣꯟꯗꯒꯤ ꯇꯥꯔꯤꯕ? ꯐꯣꯟꯗ ꯀꯩꯀꯩ ꯌꯦꯡꯉꯤ? ꯐꯣꯟꯗ ꯀꯩꯀꯩ ꯌꯦꯡꯒꯦꯕ? ꯀꯩꯝꯇ ꯌꯦꯡꯗꯦ꯫ ꯀꯩꯝꯇ ꯌꯦꯡꯗꯤꯌꯦ? ꯒꯦꯝ ꯁꯥꯟꯅꯕꯤꯒ ꯇꯧꯗ꯭ꯔꯣ? ꯁꯥꯟꯅꯗꯦ꯫ ꯁꯥꯟꯅꯗꯦ? ꯑꯣꯀꯦ, ꯃꯔꯝ ꯌꯥꯝ ꯑꯣꯏ꯫ ꯐꯣꯟ ꯀ꯭ꯂꯥꯁ ꯃꯆꯥꯅꯦ꯫ ꯀꯩ ꯍꯥꯏꯕ? ꯐꯣꯟ ꯃꯆꯥ꯫ ꯐꯣꯟ ꯃꯆꯥꯅꯦꯕ, ꯑꯣꯀꯦ꯫ ꯑꯗꯣ ꯀ꯭ꯂꯥꯁ ꯀꯌꯥ ꯀꯥꯔꯒꯦ ꯆꯤꯡꯈꯩ ꯉꯥꯟꯕ ꯇꯥꯃꯣꯆꯥꯁꯦ? KG 1꯫ ꯀꯩ ꯍꯥꯏꯕ? KG 1꯫ KG 1 ꯀꯥꯔꯦꯕ? ꯍꯌꯦꯡꯋꯥꯏ ꯆꯥꯎꯔ ꯀꯩ ꯑꯣꯏꯗꯣꯏꯅꯣ? ꯄꯨꯂꯤꯁ꯫ ꯄꯨꯂꯤꯁ꯫ ꯑꯗꯨꯗꯤ ꯍꯌꯦꯡꯋꯥꯏ ꯆꯥꯎꯔꯒ ꯄꯨꯂꯤꯁ ꯑꯣꯏꯔꯀꯥꯟꯗ ꯊꯦꯡꯅꯁꯤꯀꯣ꯫ ꯕꯕꯥꯏ ꯑꯗꯨꯗꯤ꯫ ꯕꯕꯥ꯫ Hello. Good afternoon, Miss. Good afternoon. Call ꯇꯧꯔꯛꯏꯁꯦ ꯀꯔꯤ ꯃꯃꯤꯡ ꯀꯧꯒꯦ? ꯀꯪꯂꯩꯉꯥꯟꯕ꯫ ꯀꯪꯂꯩꯉꯥꯟꯕ꯫ ꯅꯨꯡꯉꯥꯏꯔꯤꯕ꯭ꯔꯣ? ꯅꯨꯡꯉꯥꯏ꯫ ꯅꯨꯡꯉꯥꯏꯌꯦ꯫ ꯀꯩ ꯏꯟꯖꯥꯡ ꯆꯥꯒꯦ? ꯀꯥꯡꯁꯣꯏ꯫ ꯀꯥꯡꯁꯣꯏ? ꯀꯩꯒꯤ ꯀꯥꯡꯁꯣꯏ ꯆꯥꯏꯕ, ꯀꯩꯒꯤ? ꯁꯟꯗꯦꯗ ꯃꯃꯥꯅ ꯊꯣꯡꯉꯤꯕ꯫ ꯃꯃꯥꯅ ꯊꯣꯡꯉꯤꯕ? ꯁꯟꯗꯦ ꯅꯨꯃꯤꯠꯇ ꯉꯥ ꯊꯣꯡꯒꯗꯕꯅꯤ, ꯌꯦꯟ, ꯆꯤꯀꯟ ꯊꯣꯡꯒꯗꯕꯅꯤ ꯍꯥꯏꯕꯗꯣ ꯃꯃꯥꯗꯣ ꯈꯪꯗ꯭ꯔꯣꯅ ꯍꯪꯉꯣ ꯑꯗꯨꯗꯤ꯫ ꯈꯪꯗ꯭ꯔꯗꯤ ꯍꯣꯔꯦꯟꯅꯦ꯫ ꯅꯨꯡꯗꯥꯡꯗ ꯇꯧꯗꯣꯏꯅꯦ꯫ ꯀꯩꯗꯧꯗꯣꯏꯕ? ꯅꯨꯡꯗꯥꯡꯗ ꯇꯧꯅꯤꯌꯦ꯫ ꯅꯨꯃꯤꯗꯥꯡꯗ ꯇꯧꯅꯤꯌꯦ? ꯑꯣꯀꯦ, ꯑꯗꯨꯗꯤ ꯍꯧꯔꯛꯑꯣ꯫ ꯀꯔꯤꯅꯣ ꯍꯧꯖꯤꯛ ꯀꯪꯂꯩꯉꯥꯟꯕꯅ ꯃꯌꯥꯝꯗ ꯇꯥꯍꯟꯗꯣꯏꯁꯦ? ꯂꯩꯕꯥꯛ ꯅꯤꯡꯕ ꯏꯁꯩ ꯁꯛꯀꯦ꯫ ꯂꯩꯕꯥꯛ ꯅꯤꯡꯕꯒꯤ ꯏꯁꯩ꯫ ꯑꯗꯨꯗꯤ ꯍꯧꯔꯛꯑꯣ꯫ ꯃꯅꯤꯄꯨꯔ, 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 ꯃꯅꯤꯄꯨꯔ ꯀꯧꯕꯤ ꯏꯃꯥꯅꯤ, ꯆꯤꯡꯗꯣꯜ ꯃꯥꯄꯟꯗ ꯀꯣꯏꯁꯤꯜꯂꯤꯕꯤ꯫ ꯃꯅꯤꯄꯨꯔ ꯀꯧꯕꯤ ꯏꯃꯥꯅꯤ, ꯆꯤꯡꯗꯣꯜ ꯃꯥꯄꯟꯗ ꯀꯣꯏꯁꯤꯜꯂꯤꯕꯤ꯫ ꯆꯤꯡꯃꯤ ꯇꯝꯄꯤꯒꯤ ꯍꯧꯔꯛꯐꯝꯅꯤ, ꯐꯨꯔꯨꯞ ꯀꯌꯥꯒꯤ ꯈꯣꯟꯅꯐꯝꯅꯤ꯫ ꯖꯒꯣꯏ ꯏꯁꯩ ꯁꯥꯟꯅꯔꯒ ꯆꯐꯨ ꯇꯥꯛꯄ ꯂꯝꯗꯝꯅꯤ꯫ ꯃꯅꯤꯄꯨꯔ, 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 ꯃꯅꯤꯄꯨꯔ꯫ ꯂꯣꯛꯇꯥꯛꯅ ꯃꯤꯡꯆꯦꯜ ꯑꯣꯏꯔꯝ, ꯆꯥꯔꯣꯟ ꯆꯥꯔꯣꯟꯒꯤ ꯆꯥꯅꯐꯝ, ꯁꯒꯣꯜ ꯀꯥꯡꯖꯩꯒꯤ ꯍꯧꯔꯛꯐꯝꯅꯤ꯫ ꯆꯤꯡꯉꯦꯜ ꯁꯤꯔꯣꯏꯒꯤ ꯂꯩꯁꯥꯠꯇꯗꯤ, ꯅꯣꯡꯂꯩ ꯆꯦꯛꯂꯥꯅ ꯌꯥꯠꯊꯖꯕ ꯀꯪꯂꯥ ꯁꯥꯒꯤ ꯂꯝꯗꯝꯅꯤ꯫ ꯃꯅꯤꯄꯨꯔ, ꯃꯅꯤꯄꯨꯔ, ꯃꯅꯤꯄꯨꯔ꯫ ꯄꯣꯏꯔꯩ ꯆꯥꯅꯕꯁꯤꯗ ꯏꯃꯥꯒꯤ ꯃꯆꯥ ꯑꯣꯏꯗꯅ, ꯄꯣꯏꯔꯩ ꯆꯥꯅꯕꯁꯤꯗ ꯏꯃꯥꯒꯤ ꯃꯆꯥ ꯑꯣꯏꯗꯅ, ꯄꯣꯛꯆꯒꯦ, ꯍꯤꯡꯖꯒꯦ, ꯁꯤꯖꯒꯦ, ꯌꯦꯛꯆꯒꯦ ꯂꯝꯗꯝꯁꯤꯗ, ꯄꯣꯛꯆꯒꯦ, ꯍꯤꯡꯖꯒꯦ, ꯁꯤꯖꯒꯦ, ꯋꯥꯠꯇ ꯄꯥꯗꯕ ꯂꯝꯗꯝꯁꯤꯗ, ꯋꯥꯠꯇꯕ ꯂꯝꯗꯝꯁꯤꯗ, ꯂꯝꯗꯝꯁꯤꯗ꯫ ꯃꯅꯤꯄꯨꯔ ꯀꯧꯕꯤ ꯏꯃꯥꯅꯤ, ꯆꯤꯡꯗꯣꯜ ꯃꯥꯄꯟꯅ ꯀꯣꯏꯁꯤꯜꯂꯤꯕꯤ, ꯃꯅꯤꯄꯨꯔ ꯀꯧꯕꯤ ꯏꯃꯥꯅꯤ, ꯆꯤꯡꯗꯣꯜ ꯃꯥꯄꯟꯅ ꯀꯣꯏꯁꯤꯜꯂꯤꯕꯤ, ꯆꯤꯡꯃꯤ ꯇꯝꯃꯤꯒꯤ ꯂꯧꯔꯛꯐꯝꯅꯤ, ꯎꯔꯨꯞ ꯀꯌꯥꯒꯤ ꯈꯣꯟꯗꯥꯐꯝꯅꯤ, ꯖꯒꯣꯏ ꯏꯁꯩ ꯁꯥꯟꯅꯕꯗ ꯁꯛꯄꯨ ꯇꯥꯛꯄ ꯂꯝꯗꯝꯅꯤ ꯃꯅꯤꯄꯨꯔ, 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 ꯃꯅꯤꯄꯨꯔ꯫ Thank you, Miss. ꯋꯥꯎ, ꯌꯥꯝ ꯐꯖꯈ꯭ꯔꯦ ꯀꯪꯂꯩꯉꯥꯟꯕꯒꯤ꯫ ꯑꯗꯣ ꯀꯪꯂꯩꯉꯥꯟꯕ, ꯃꯅꯤꯄꯨꯔꯁꯦ ꯀꯥꯏꯗ ꯂꯩꯒꯦ ꯈꯪꯕ꯭ꯔꯣ? ꯑꯩꯈꯣꯏ ꯁꯤꯗ꯫ ꯑꯩꯈꯣꯏ ꯑꯗꯨꯗ ꯂꯩꯕ꯭ꯔꯣ ꯍꯥꯏꯁꯦ? ꯑꯥꯎ꯫ ꯑꯣ, ꯑꯗꯨꯗꯤ ꯃꯤꯁꯁꯨ ꯍꯌꯦꯡ ꯅꯣꯡꯃ ꯂꯥꯛꯀꯦꯀꯣ꯫ ꯍꯣꯏ꯫ ꯑꯗꯣ ꯏꯁꯩ ꯁꯛꯑꯁꯤ, ꯏꯁꯩ ꯁꯛꯄ ꯑꯣꯏꯅ ꯑꯣꯏꯔꯁꯤꯀꯣ꯫ ꯍꯣꯏ꯫ ꯗꯣꯛꯇꯔ ꯑꯣꯏꯔꯨꯔꯅꯨꯀꯣ꯫ ꯑꯥꯎ꯫ ꯌꯥꯔꯕ꯭ꯔꯣ? ꯑꯥꯎ꯫ ꯑꯣꯀꯦ, ꯑꯗꯨꯗꯤ bye bye. Bye bye. Thank you, Miss. Welcome. Hello. Good afternoon. Call ꯇꯧꯔꯛꯏꯁꯤꯕꯨ ꯀꯅꯥꯅꯣ? ꯇꯅꯨ꯫ ꯀꯅꯥꯅꯦ ꯍꯥꯏꯕ? ꯇꯅꯨ꯫ ꯇꯅꯨ꯫ ꯏꯁ꯫ ꯀꯩ ꯂꯝꯗꯩꯅꯣ ꯇꯅꯨ? ꯐꯖꯅ ꯃꯣꯕꯥꯏꯜꯗꯣ ꯐꯖꯅ ꯅꯥꯀꯣꯡ ꯃꯌꯥꯗ ꯄꯨꯁꯜꯂꯣ, ꯆꯤꯝꯕꯥꯟ ꯃꯌꯥꯗ ꯍꯥꯏꯔꯛꯑꯣ ꯑꯗꯨꯒ꯫ ꯂꯥꯡꯃꯩꯊꯦꯠꯇꯒꯤ꯫ ꯂꯥꯡꯃꯩꯊꯦꯠꯇꯒꯤ? ꯇꯅꯨ ꯐꯖꯕꯤ? ꯍꯥꯎ꯫ ꯀꯩ ꯏꯟꯖꯥꯡ ꯆꯥꯒꯦ? ꯏꯔꯣꯝꯕ꯫ ꯏꯔꯣꯝꯕ? ꯀꯧꯅꯔꯣꯏ, ꯉꯥ ꯊꯣꯡꯕ ꯆꯥꯎ ꯍꯥꯏꯔꯒ꯫ ꯏꯁꯩ ꯁꯛꯂꯛꯑꯣ ꯑꯗꯨꯗꯤ꯫ ꯂꯣꯏꯔꯕꯣ? ꯀꯩꯒꯤꯅꯣ ꯇꯦꯟꯊ꯭ꯔꯤꯛ ꯇꯦꯟꯕ ꯑꯃ ꯇꯧꯔꯛꯏꯁꯦ ꯀꯩꯒꯤꯅꯣ? ꯏꯁꯩ ꯁꯛꯂꯛꯑꯣ ꯌꯥꯔꯣꯏ, ꯏꯁꯩ ꯁꯛꯂꯛꯑꯣ꯫ ꯏꯁꯩ ꯑꯃ ꯁꯛꯂꯛꯎꯀꯣ꯫ ꯂꯣꯏꯔꯦ꯫ ꯌꯥꯔꯕꯣ? ꯑꯗꯨꯗꯤ ꯕꯥꯏ-ꯕꯥꯏ꯫ ꯕꯥꯏ-ꯕꯥꯏ꯫ Hello. Hello. Good afternoon, Miss. Good afternoon. ꯀꯔꯤ ꯃꯃꯤꯡ ꯀꯧꯒꯦ? ꯈꯣꯡꯖꯥꯡꯗꯩ ꯌꯥꯏꯆꯦꯟꯕꯤ꯫ ꯌꯥꯏꯆꯦꯟꯕꯤ? ꯑꯥꯎ꯫ ꯑꯣ꯫ ꯏꯆꯥ ꯊꯣꯏꯕ ꯀꯔꯤ ꯏꯁꯩ ꯁꯛꯇꯣꯏꯅꯣ? ꯔꯦꯗꯤꯑꯣ ꯂꯩꯗꯧ ꯍꯥꯏꯌꯨ ꯃꯃꯥꯗ꯫ ꯁꯩꯔꯦꯡ ꯑꯣꯏꯅ ꯊꯤꯒꯦ, ꯃꯤꯁ꯫ ꯁꯩꯔꯦꯡ ꯊꯤꯗꯣꯏꯕ? ꯑꯧ꯫ ꯑꯧ꯫ ꯍꯧꯔꯛꯑꯣ ꯑꯗꯨꯗꯤ꯫ ꯁꯥ ꯀꯨꯟ ꯀꯪꯂꯥꯟꯕꯤ, ꯂꯩꯕꯥꯛ ꯀꯨꯟꯗꯤ ꯀꯪꯂꯥꯟꯕꯤ, ꯏꯁꯤꯡ ꯌꯥꯝꯅ ꯈꯧꯔꯥꯡꯉꯦ꯫ ꯅꯪꯒꯤ ꯏꯁꯤꯡ ꯑꯏꯪꯕ ꯈꯖꯤꯛꯇꯕꯨ ꯊꯛꯆꯒꯦ꯫ ꯀꯨꯟꯗ ꯊꯝꯕ ꯏꯁꯤꯡꯗꯤ ꯌꯥꯝꯅ ꯏꯪꯉꯤ, ꯍꯥꯎꯏꯗꯣ꯫ ꯏꯁꯤꯡ ꯌꯥꯝꯅ ꯈꯧꯔꯥꯡꯉꯦ꯫ ꯀꯨꯟꯒꯤ ꯏꯁꯤꯡ ꯑꯏꯪꯕ ꯈꯖꯤꯛꯇꯕꯨ ꯊꯛꯆꯒꯦ꯫ Thank you, ꯃꯤꯁ꯫ ꯑꯗꯨ ꯌꯥꯏꯆꯦꯟꯕꯤꯁꯤꯕꯨ ꯏꯆꯥ ꯊꯣꯏꯕ꯭ꯔꯥꯅꯦ? ꯍꯥ? ꯌꯥꯏꯆꯦꯟꯕꯤꯁꯦ ꯏꯆꯥ ꯊꯣꯏꯕ꯭ꯔꯣ? ꯈꯨꯝꯗꯦꯅꯦ꯫ ꯍꯜꯂꯣ? ꯇꯥꯗ꯭ꯔꯦ, ꯃꯤꯁ꯫ ꯇꯥꯗ꯭ꯔꯦ꯫ ꯅꯣꯡ ꯇꯥꯔꯕ꯭ꯔꯣ? ꯍꯜꯂꯣ? ꯃꯌꯥꯝ ꯂꯥꯡꯉꯗꯤ ꯇꯥꯔꯔꯣꯏ꯫ ꯃꯤꯁ, ꯆꯥꯛ ꯆꯥꯔꯕꯣ ꯍꯥꯏꯔꯣ? ꯍꯣꯏ, ꯀꯩ ꯏꯟꯖꯥꯡ ꯆꯥꯔꯒꯦ ꯍꯥꯏꯕ? ꯉꯥꯅꯨ ꯊꯣꯡꯉꯦ꯫ ꯏꯃꯥꯏ ꯄꯦꯝꯃ, ꯂꯩꯍꯧꯗ꯭ꯔꯕꯣ? ꯂꯩꯍꯧꯔꯤ꯫ ꯂꯩꯍꯧꯔꯤꯌꯦ? ꯁꯧꯒ꯭ꯔꯤ ꯊꯣꯡꯕꯅꯦ꯫ ꯈꯜꯂꯣꯗ꯫ ꯀꯔꯤ? ꯀꯅꯥꯅ ꯆꯨꯝꯗꯣꯏꯅꯣ ꯍꯥꯏꯔꯛꯑꯣ ꯑꯝꯇ꯫ ꯍꯥ? ꯀꯅꯥꯅ ꯆꯨꯝꯗꯣꯏꯅꯣ? ꯁꯧꯒ꯭ꯔꯤ ꯊꯣꯡꯉꯦ ꯍꯥꯏꯁꯤ, ꯉꯥꯅꯨ ꯊꯣꯡꯉꯦ ꯍꯥꯏꯁꯤ ꯀꯅꯥꯅ ꯆꯨꯝꯗꯣꯏꯅꯣ? ꯉꯥꯅꯨ ꯊꯣꯡꯉꯦ, ꯃꯥ ꯃꯆꯤꯟ ꯊꯤꯖꯟꯅꯩꯅꯦ꯫ ꯃꯆꯤꯟ ꯊꯤꯖꯟꯅꯩꯕ? ꯃꯆꯤꯟ ꯊꯤꯕꯗꯣ ꯏꯟꯁꯄꯦꯛꯇꯔ ꯇꯌꯥꯏ ꯐꯥꯕ ꯂꯥꯛꯍꯟ ꯇꯥꯔꯦ ꯍꯧꯖꯤꯛ꯫ ꯄꯥꯏꯍꯜꯂꯛꯑꯣ, ꯄꯥꯏꯍꯜꯂꯛꯑꯣ꯫ ꯄꯥꯏꯍꯜꯂꯛꯑꯣ꯫ ꯄꯤꯔꯣ, ꯃꯤꯁ ꯄꯤꯔꯣ꯫ ꯍꯜꯂꯣ꯫ ꯌꯥꯗ꯭ꯔꯦ, ꯃꯤꯁ꯫ ꯃꯥ ꯑꯣꯏꯗꯕ ꯉꯥꯡꯕꯒꯤꯅꯦꯕ ꯃꯥ꯫ ꯑꯗꯨꯗꯤ ꯃꯊꯪꯒꯤ ꯀꯣꯂꯔꯗ ꯑꯃꯨꯛ ꯈꯨꯗꯣꯡꯆꯥꯕ ꯄꯤꯔꯁꯤꯀꯣ꯫ ꯍꯣꯏ꯫ ꯕꯥꯏ ꯕꯥꯏ꯫ ꯕꯥꯏ ꯕꯥꯏ꯫ Hello. Hello. Good afternoon. Good afternoon, Miss. Call ꯇꯧꯔꯛꯏꯁꯦ ꯀꯅꯥꯅꯣ? ꯄꯨꯛꯅꯤꯡ ꯁꯨꯝꯕꯤꯅꯦ꯫ ꯀꯅꯥꯅꯦ ꯍꯥꯏꯕ? ꯄꯨꯛꯅꯤꯡ ꯁꯨꯝꯕꯤ꯫ ꯄꯨꯛꯅꯤꯡ ꯁꯨꯝꯕꯤ꯫ ꯎꯈꯣꯡꯁꯥꯡꯗꯒꯤ꯫ ꯎꯈꯣꯡꯁꯥꯡꯗꯒꯤ ꯄꯨꯛꯅꯤꯡ ꯁꯨꯝꯕꯤ꯫ ꯑꯗꯨꯗꯤ ꯀꯔꯤꯅꯣ ꯍꯧꯖꯤꯛ ꯃꯌꯥꯝꯗ ꯇꯥꯍꯟꯗꯣꯏꯁꯦ? ꯁꯩꯔꯦꯡ꯫ ꯁꯩꯔꯦꯡ꯫ ꯍꯧꯔꯛꯑꯣꯀꯣ ꯑꯗꯨꯗꯤ꯫ ꯇꯦ ꯇꯩꯅꯋꯥ, ꯀꯩꯁꯥꯝꯄꯥꯠꯀꯤ ꯇꯩꯅꯋꯥ, ꯍꯩꯅꯧꯅ ꯃꯨꯜꯂꯒ ꯇꯩꯅꯋꯥꯅ ꯍꯔꯥꯎꯏ꯫ ꯇꯦ ꯇꯩꯅꯋꯥ, ꯀꯩꯁꯥꯝꯄꯥꯠꯀꯤ ꯇꯩꯅꯋꯥ, ꯍꯩꯅꯧꯅ ꯃꯨꯜꯂꯒ ꯇꯩꯅꯋꯥꯅ ꯍꯔꯥꯎꯏ꯫ ꯃꯤꯁ, ꯂꯣꯏꯔꯦ꯫ ꯎ ꯍꯥꯏꯔꯒ ꯎꯗꯩ ꯆꯥꯎꯕ ꯈꯣꯡꯅꯥꯡꯅꯦ, ꯑꯗꯨꯅ ꯀꯅꯥꯅ ꯂꯧꯍꯧꯔꯒꯦ? ꯍꯥ? ꯎꯗꯩ ꯆꯥꯎꯕ ꯈꯣꯡꯅꯥꯡꯅꯦ ꯍꯥꯏꯗꯣ, ꯑꯗꯨ ꯀꯅꯥꯅ ꯂꯧꯍꯧꯔꯒꯦꯕ? ꯂꯧꯍꯧꯗꯦꯗꯀꯣ? ꯌꯥꯎꯍꯧꯗꯕꯅꯦꯕ, ꯍꯥꯞꯍꯧꯗꯕꯅꯦꯕ꯫ ꯌꯥꯔꯕꯣ? ꯑꯗꯨꯗꯤ ꯀꯩꯗꯧ? ꯑꯗꯨꯗꯤ ꯕꯥꯏ-ꯕꯥꯏ꯫ ꯕꯥꯏ-ꯕꯥꯏ꯫ ꯊꯥꯒꯠꯆꯔꯤ ꯃꯌꯥꯝ ꯄꯨꯝꯅꯃꯛ꯫ ꯂꯥꯏꯚꯇ ꯂꯦꯡꯁꯤꯟꯕꯤꯔꯤꯕ, ꯔꯦꯗꯤꯑꯣꯗ ꯇꯥꯕꯤꯔꯤꯕ, ꯇꯤꯚꯤ ꯆꯦꯅꯦꯜꯁꯤꯡꯗ ꯌꯦꯡꯕꯤꯔꯤꯕꯁꯤꯡ꯫ Hello. Hello. Good morning, Miss. Morning ꯑꯣꯏꯔꯤꯕ꯭ꯔꯥ ꯍꯧꯖꯤꯛ? Good afternoon, Miss. ꯑꯦꯛꯖꯥꯝꯗ ꯑꯣꯏꯗꯤ ꯃꯥꯔꯛ ꯑꯃ ꯀꯛꯈ꯭ꯔꯗꯣꯏꯅꯤꯀꯣ? ꯑꯗꯣ, ꯒꯨꯗ ꯑꯥꯐꯇꯔꯅꯨꯟ꯫ ꯀꯩ ꯃꯃꯤꯡ ꯀꯧꯒꯦ ꯀꯣꯜ ꯇꯧꯔꯛꯏꯁꯦ? ꯎꯈꯣꯡꯖꯥꯡꯗꯒꯤ ꯁꯤꯝꯐꯣꯅꯤ꯫ ꯁꯤꯟꯊꯣꯅꯤ? ꯁꯤꯟꯊꯣꯅꯤꯁꯦ ꯏꯁꯩ ꯁꯛꯇꯣꯔꯤꯕ꯭ꯔꯣ? ꯑꯥꯎ꯫ ꯑꯗꯨꯗꯤ ꯍꯧꯔꯛꯑꯣ꯫ ꯍꯣꯏ, ꯍꯧꯔꯛꯑꯒꯦ꯫ ꯊꯥꯁꯤ ꯑꯍꯤꯡ ꯀꯨꯝꯒꯤ ꯅꯣꯡꯂꯤꯛ ꯂꯦꯞꯂꯗꯔꯥ ꯑꯩꯁꯦ ꯑꯁꯨꯝꯅꯗ ꯆꯠꯂꯤ ꯂꯝꯕꯤ, ꯂꯝꯕꯤ ꯈꯨꯗꯤꯡ ꯅꯪꯒꯤ ꯁꯛꯇꯝꯅꯗ ꯀꯣꯛꯈꯤꯒꯗ꯭ꯔꯥ ꯑꯩ ꯃꯤꯀꯨꯞꯁꯤꯕꯨ ꯑꯩꯅ ꯀꯤꯈꯤ ꯂꯥꯛꯍꯟꯈꯤꯗꯦꯀꯣ ꯑꯩꯗꯤ ꯅꯪꯅ ꯂꯥꯞꯅ ꯆꯠꯈꯤꯕꯗ ꯑꯣꯏꯍꯧꯔꯗꯧꯔꯕ ꯄꯨꯟꯁꯤ ꯎꯅꯥ ꯌꯥꯎꯗ꯭ꯔ ꯎꯄꯥꯟ ꯑꯃ ꯇꯥꯡꯖꯅꯤꯡꯉꯥꯏ ꯂꯩꯇ꯭ꯔꯕꯗ ꯏꯔꯣꯟꯅꯨꯡꯗ ꯂꯨꯈ꯭ꯔꯕꯗ ꯀꯗꯥꯏꯗꯕꯨ ꯊꯤꯔꯤ ꯂꯩꯃꯥꯏꯗ ꯀꯧꯔꯔꯣꯏ ꯅꯪꯕꯨ ꯑꯃꯨꯛꯁꯨ ꯏꯆꯤꯜꯁꯤꯅ ꯅꯣꯡꯃꯇ ꯁꯛꯈ꯭ꯔꯦ ꯋꯥꯁꯛ ꯀꯌꯥ ꯑꯩꯗꯤ ꯅꯪꯕꯨ ꯅꯤꯡꯁꯤꯡꯅꯕ꯫ Thank you, Miss. ꯍꯧꯖꯤꯛꯀꯤ ꯏꯁꯩꯗꯣ ꯀꯅꯥꯅ ꯁꯛꯄꯅꯣ ꯈꯪꯕ꯭ꯔꯣ? ꯈꯪꯉꯦ꯫ ꯃꯃꯤꯡ ꯍꯥꯏꯔꯛꯑꯣ, ꯁꯩꯁꯛꯄꯗꯣ ꯀꯅꯥꯅ ꯁꯛꯄꯅꯣ? ꯆꯥꯟꯅ꯫ ꯆꯥꯟꯅ ꯁꯛꯄ꯫ ꯑꯗꯨꯒ ꯀꯔꯤꯕ? ꯃꯤꯡꯗꯣ ꯀꯔꯤꯕ? ꯍꯥ? ꯅꯪꯒꯤ ꯃꯤꯡꯗꯣ ꯀꯔꯤ ꯍꯥꯏꯕ? ꯁꯤꯟꯊꯣꯅꯤ꯫ ꯁꯤꯟꯊꯣꯅꯤ꯫ ꯆꯥꯟꯅ ꯁꯛꯄꯗꯨ ꯇꯥꯔꯒ ꯁꯤꯟꯊꯣꯅꯤꯅ ꯑꯃꯨꯛ ꯁꯛꯄꯅꯦꯕꯀꯣ? ꯌꯥꯝ ꯐꯖꯈ꯭ꯔꯦ꯫ ꯀ꯭ꯂꯥꯁ ꯀꯌꯥ ꯀꯥꯔꯒꯦ? 5꯫ ꯀ꯭ꯂꯥꯁ 5꯫ ꯀꯩ ꯁ꯭ꯀꯨꯜꯗ ꯇꯝꯕ? EBFꯇ꯫ EBSꯇ? ꯍꯌꯦꯡꯋꯥꯏ ꯆꯥꯎꯔ ꯀꯩ ꯑꯣꯏꯗꯣꯏꯅꯣ? ꯑꯩ ꯐꯨꯠꯕꯣꯜ ꯄ꯭ꯂꯦꯌꯔ꯫ Football player. ꯍꯧꯖꯤꯛ ꯈꯔ ꯈꯔ ꯁꯥꯟꯅꯔꯕꯣ? ꯑꯩꯈꯣꯏ ꯂꯝꯄꯥꯛꯇ ꯊꯣꯛꯑ ꯁꯥꯟꯅꯩ꯫ ꯂꯝꯄꯥꯛꯇ ꯁꯥꯟꯅꯩꯌꯦꯕ? ꯑꯣꯖꯥ ꯀꯅꯥꯒꯤ ꯃꯈꯥꯗ ꯁꯥꯟꯅꯩꯅꯣ? ꯂꯩꯀꯥꯏꯒꯤ ꯐꯨꯠꯕꯣꯜ ꯑꯩꯈꯣꯏ ꯁꯥꯟꯅꯕ ꯑꯣꯖꯥ? ꯏꯃꯥꯟꯅꯕꯒ ꯁꯥꯟꯅꯕ꯫ ꯏꯃꯥꯟꯅꯕꯒ? ꯑꯗꯣ, ꯐꯨꯠꯕꯣꯜ ꯄ꯭ꯂꯦꯌꯔ ꯑꯣꯏꯒꯦ ꯍꯥꯏꯔꯗꯤ ꯏꯃꯥꯟꯅꯕꯒ ꯅꯠꯇꯕ ꯑꯣꯖꯥ ꯑꯃꯒꯤ ꯃꯈꯥꯗꯀꯣ, ꯂꯩꯀꯥꯏꯒꯤ ꯐꯨꯠꯕꯣꯜ ꯁꯥꯟꯅꯕ ꯗꯗꯥꯁꯤꯡ ꯂꯩꯗꯅ, ꯆꯦꯆꯦꯁꯤꯡ ꯂꯩꯗꯅꯀꯣ, ꯑꯗꯨꯒ ꯇꯥꯟꯅꯔꯒ ꯁꯥꯟꯅꯒꯗꯕ, ꯍꯧꯖꯤꯛꯇꯩ ꯍꯧꯅ ꯇꯝꯕ ꯍꯧꯇꯥꯔꯦ꯫ ꯍꯣꯏ꯫ ꯁꯤꯗꯤ ꯏꯁꯩ ꯇꯝꯃꯒ, ꯑꯗꯨꯒ ꯂꯥꯏꯔꯤꯛ ꯇꯝꯃꯒ ꯍꯦꯛꯇ ꯇꯧꯕ ꯌꯥꯕ ꯄꯣꯠ ꯅꯠꯇꯦꯕꯀꯣ, ꯐꯨꯠꯕꯣꯜ ꯁꯥꯟꯅꯕ, ꯁꯥꯟꯅꯔꯣꯏ ꯍꯥꯏꯁꯤꯗꯤ꯫ ꯏꯅꯥꯎꯄꯥ ꯑꯃ ꯄꯥꯏꯍꯜꯂꯛꯀꯦ꯫ ꯄꯥꯏꯍꯜꯂꯣ, ꯄꯥꯏꯍꯜꯂꯣ꯫ ꯍꯜꯂꯣ꯫ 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 ꯂꯣꯏꯔꯕꯣ? ꯍꯜꯂꯣ꯫ ꯀꯣꯜꯁꯦ ꯇꯥꯟꯅꯗ꯭ꯔꯦ꯫ ꯊꯥꯒꯠꯆꯔꯤ꯫ ꯌꯣꯍꯦꯟ ꯇꯔꯥꯝꯅ ꯑꯣꯛꯆꯔꯤ꯫ ꯆꯦ ꯕꯦꯝꯆꯥ ꯅꯤꯡꯊꯧꯖꯝ, ꯁꯥꯔ ꯔꯣꯕꯤꯟ, ꯏꯃꯥ ꯁꯨꯁꯤꯂꯥ, ꯂꯥꯏꯚꯇ ꯂꯦꯡꯁꯤꯟꯕꯤꯔꯤꯕ ꯄꯗꯃꯥ ꯗꯦꯕꯤ, ꯏꯃꯥ ꯏꯕꯦꯝꯃ ꯅꯤꯡꯊꯧꯈꯣꯡ, ꯁꯥꯔ ꯕꯤꯖꯣꯏ, ꯁꯔꯠ ꯑꯦꯂꯥꯡꯕꯝ, ꯊꯥꯒꯠꯆꯔꯤ꯫ ꯆꯦ ꯔꯣꯁꯣꯕꯇꯤ, ꯅꯦꯅꯦ ꯃꯤꯅꯧꯅꯥ ꯃꯩꯔꯥꯛꯄꯝ, ꯂꯩꯕꯤꯔꯤꯕ ꯃꯌꯥꯝ ꯄꯨꯝꯅꯃꯛ, ꯏꯃꯥ ꯃꯦꯝꯆꯧꯕꯤ ꯉꯥꯉꯣꯝ, ꯊꯥꯒꯠꯆꯔꯤ꯫ ꯀꯀꯥ ꯂꯥꯏꯁ꯭ꯔꯝ ꯔꯥꯙꯥ, ꯂꯣꯏꯅꯅ ꯐꯦꯁꯕꯨꯛ ꯂꯥꯏꯚꯇ ꯂꯩꯕꯤꯔꯤꯕꯁꯤꯡ, ꯃꯦꯗꯥꯝ ꯑꯅꯤꯇꯥ ꯔꯥꯖꯀꯨꯃꯥꯔꯤ, ꯏꯕꯨꯡ ꯂꯥꯏꯁ꯭ꯔꯝ ꯇꯥꯈꯤꯡ, ꯃꯦꯗꯥꯝ ꯁꯣꯔꯣꯖꯤꯅꯤ ꯁꯨꯔꯨꯡꯕꯝ, ꯏꯃꯥ ꯕꯤꯅꯥ ꯁꯈꯤ ꯑꯊꯣꯛꯄꯝ, ꯍꯥꯎꯕꯤꯖꯝ ꯄ꯭ꯔꯤꯌꯥ, ꯊꯥꯒꯠꯄ ꯐꯣꯡꯗꯣꯛꯆꯔꯤ ꯃꯌꯥꯝ꯫ ꯁꯥꯔ ꯕꯤꯃꯣꯟ ꯅꯤꯉꯣꯝꯕꯝ, ꯂꯥꯡꯉꯣꯟꯕ, ꯊꯥꯒꯠꯆꯔꯤ ꯍꯟꯅ ꯍꯟꯅ꯫ ꯃꯣꯏꯔꯥꯡꯊꯦꯝ ꯂꯣꯂꯤꯕꯂꯥ, ꯃꯉꯥꯜ ꯁꯅꯥ ꯁꯒꯣꯜꯁꯦꯝ, ꯊꯃꯣꯏ ꯏꯅꯥꯛ ꯈꯨꯟꯕ ꯃꯌꯥꯝ ꯄꯨꯝꯅꯃꯛ ꯍꯟꯅ ꯍꯟꯅ ꯊꯥꯒꯠꯆꯔꯤ꯫ ꯍꯜꯂꯣ꯫ ꯍꯜꯂꯣ꯫ Good afternoon. Good afternoon, Miss. Call ꯇꯧꯔꯛꯏꯁꯦ ꯃꯤꯁꯅꯥ꯫ ꯃꯤꯁꯅꯥ꯫ ꯍꯥꯎ꯫ ꯑꯃ ꯋꯥꯠꯂꯤ ꯍꯥꯏꯔꯛꯀꯗꯧꯕ ꯑꯃ꯫ ꯀꯩꯅꯣ? ꯍꯥꯏꯔꯛꯇꯣꯏꯕ ꯑꯃ ꯋꯥꯠꯂꯤ꯫ ꯀꯣꯜ ꯇꯧꯔꯛꯏꯁꯦ ꯃꯤꯁꯅꯥ ꯍꯥꯏꯔꯒ ꯃꯊꯪ ꯀꯩ ꯍꯥꯏꯔꯛꯀꯅꯤ? ꯈꯥꯡꯉꯕꯣꯛ ꯇꯥꯡꯈꯥ ꯂꯩꯀꯥꯏ꯫ ꯆꯨꯝꯃꯦ꯫ Very good. ꯑꯗꯣ ꯋꯥꯀꯥ ꯋꯥꯀꯥ ꯁꯛꯇꯣꯏ ꯅꯠꯇ꯭ꯔꯣ? ꯃꯤꯁ, ꯑꯩꯈꯣꯏ ꯄꯔꯤꯈꯥ ꯀꯨꯏꯗ꯭ꯔꯦ, ꯑꯗꯨꯅ ꯑꯗꯨꯅ? ꯇꯝꯈꯤꯗꯔꯦ꯫ ꯇꯝꯈꯤꯗꯔꯦ? ꯑꯣꯀꯦ꯫ ꯑꯦꯛꯖꯥꯝ ꯗꯦꯠ ꯀꯌꯥꯗꯒꯤ ꯇꯧꯗꯣꯏꯕ? 14ꯗꯩ꯫ 14ꯗꯒꯤ꯫ ꯑꯣꯀꯦ, ꯂꯥꯏꯔꯤꯛ ꯃꯌꯥꯝ ꯄꯥꯔꯣꯀꯣ꯫ ꯑꯗꯣ ꯍꯧꯖꯤꯛ ꯀꯔꯤꯅꯣ ꯇꯧꯗꯣꯏꯁꯦ? ꯑꯣꯏꯒꯤ ꯅꯥꯆꯣꯝ꯫ ꯑꯣꯏꯒꯤ ꯅꯥꯆꯣꯝ꯫ ꯌꯦꯠꯇ ꯆꯤꯟꯕꯤꯔꯣ꯫ ꯍꯧꯔꯣ꯫ ꯑꯣꯏꯒꯤ ꯅꯥꯆꯣꯝ ꯌꯦꯠꯇ ꯆꯤꯟꯕꯤꯔꯣ꯫ ꯎꯕꯗ ꯉꯥꯎꯖꯔꯦ ꯅꯪꯒꯤ ꯁꯛꯇꯝꯁꯦ꯫ ꯅꯤꯡꯁꯤꯡꯗꯔꯦ ꯅꯪꯒꯤ ꯃꯥꯏꯊꯣꯡꯁꯦ꯫ ꯅꯇꯨ ꯆꯥꯛꯆꯔꯦ, ꯃꯤꯅꯣꯛꯇ ꯁꯨꯝꯍꯠꯂꯦ꯫ ꯆꯥꯛꯀꯦ ꯄꯦꯟꯗꯔꯦ ꯅꯪꯒꯤ ꯈꯣꯟꯖꯦꯜꯗꯣ꯫ ꯊꯥꯔꯛꯄꯔꯥ ꯅꯪꯕꯨ ꯇꯥꯏꯕꯪ ꯃꯄꯨ ꯅꯪ? ꯑꯩꯇꯒꯤ ꯑꯣꯏꯌꯨ ꯍꯥꯏꯅ ꯂꯥꯛꯄꯔꯥ ꯍꯥꯏꯌꯨ ꯇꯥꯏꯕꯪꯁꯤꯗ꯫ ꯑꯩꯇꯒꯤ ꯑꯣꯏꯅ ꯅꯪꯁꯦ ꯑꯣꯏꯒꯤ ꯅꯥꯆꯣꯝ ꯌꯦꯠꯇ ꯆꯤꯟꯕꯤꯔꯣ꯫ ꯂꯩꯖꯔꯒꯦ ꯄꯨꯟꯁꯤꯁꯦ ꯅꯅꯥꯛꯇ꯫ ꯈꯣꯝꯒꯠꯄꯤꯔꯣ ꯆꯣꯏꯔ ꯁꯝꯂꯥꯡꯁꯦ꯫ ꯑꯣꯏꯖꯔꯒꯦ ꯊꯃꯣꯏꯗꯣ ꯑꯩꯇꯒꯤ꯫ ꯅꯥ, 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 ꯅꯥ꯫ ꯅꯥ, ꯅꯥ, ꯅꯥ꯫ ꯍꯥ, ꯈꯣꯏꯃꯨ, ꯍꯥ, ꯈꯣꯟꯖꯦꯟꯕ ꯈꯣꯏꯃꯨ꯫ ꯅꯪ ꯎꯕꯗ ꯂꯩꯔꯥꯡꯁꯦ ꯁꯠꯀꯥꯏꯔꯦ꯫ ꯁꯅꯥꯕꯤ ꯂꯩꯔꯥꯡꯁꯦ ꯁꯠꯀꯥꯏꯔꯦ꯫ ꯆꯦꯛꯁꯤꯜꯂꯣ, ꯆꯦꯛꯁꯤꯜꯂꯣ, ꯊꯃꯣꯏ ꯆꯦꯛꯁꯤꯜꯂꯣ꯫ ꯍꯥ, ꯆꯦꯛꯁꯤꯜꯂꯣꯗ ꯆꯦꯛꯁꯤꯜꯂꯣ, ꯆꯦꯠꯅ ꯊꯝꯖꯤꯜꯂꯣ꯫ ꯊꯃꯣꯏꯁꯤꯗꯤ ꯄꯨꯕꯤꯈꯔꯦ, ꯄꯨꯛꯅꯤꯡꯕꯨꯁꯨ ꯂꯩꯇꯥꯍꯟꯗꯔꯦ꯫ ꯅꯪꯅ ꯈꯪꯁꯤꯟꯅꯗꯅ ꯂꯩꯊꯣꯛꯄ, ꯑꯩꯗꯤ ꯄ꯭ꯔꯣꯛ ꯄ꯭ꯔꯣꯛ ꯍꯦꯛ ꯆꯥꯛꯏ꯫ ꯍꯟꯅꯤꯡꯕꯁꯨ ꯂꯩꯖꯗꯦ, ꯑꯄꯥꯝꯕꯁꯨ ꯂꯩꯖꯗꯦ꯫ ꯅꯨꯡꯁꯤ ꯏꯔꯥꯡ ꯀꯩꯊꯦꯜ ꯀꯥꯕꯗꯨꯇꯅꯤ ꯄꯥꯝꯖꯕ꯫ ꯑꯣꯏꯒꯤ ꯅꯥꯆꯣꯝ ꯌꯦꯠꯇ ꯆꯤꯟꯕꯤꯔꯣ꯫ ꯂꯩꯖꯔꯒꯦ ꯄꯨꯟꯁꯤꯁꯦ ꯅꯅꯥꯛꯇ꯫ ꯈꯣꯝꯒꯠꯄꯤꯔꯣ ꯆꯣꯏꯔ ꯁꯝꯂꯥꯡꯁꯦ꯫ ꯑꯣꯏꯖꯔꯒꯦ ꯊꯃꯣꯏꯗꯣ ꯑꯩꯇꯒꯤ꯫ ꯅꯨꯡꯁꯤ ꯃꯤꯠꯌꯦꯡꯗꯣ ꯑꯣꯏꯖꯒꯦ ꯑꯩꯇꯒꯤ, ꯅꯨꯡꯁꯤ ꯋꯥꯍꯩꯁꯨ ꯑꯩꯇꯅ ꯇꯥꯖꯒꯦ, ꯅꯨꯡꯁꯤ ꯏꯪꯒꯦꯁꯨ ꯑꯩꯇꯅ ꯄꯤꯖꯒꯦ, ꯅꯨꯡꯁꯤꯕꯁꯤꯁꯨ ꯑꯩꯇꯅ ꯇꯝꯕꯤꯒꯦ꯫ ꯅꯪꯒꯤ ꯃꯤꯠꯌꯦꯡꯗ ꯂꯣꯠꯅ ꯉꯥꯎꯖꯕ, ꯅꯪꯒꯤ ꯃꯤꯠꯌꯦꯡꯗ ꯂꯣꯠꯅ ꯆꯥꯛꯆꯕ, ꯅꯪꯅ ꯑꯁꯨꯝ ꯇꯨꯃꯤꯟ ꯂꯩꯊꯣꯛꯄ, ꯐꯥꯔꯒꯦ ꯉꯁꯤꯗꯤ ꯂꯥꯡ ꯊꯥꯛꯇꯨꯅ, ꯑꯣꯏꯒꯦꯔꯥ ꯆꯣꯝꯌꯦꯠꯇ ꯆꯤꯟꯕꯤꯔꯣ, ꯂꯩꯖꯔꯒꯦ ꯄꯨꯟꯁꯤꯁꯤ ꯅꯅꯥꯛꯇ꯫ ꯈꯣꯝꯒꯠꯄꯤꯔꯣ ꯆꯣꯏꯔ ꯁꯝꯂꯥꯡꯁꯦ, ꯑꯣꯏꯖꯔꯒꯦ ꯊꯃꯣꯏꯗꯣ ꯑꯩꯇꯒꯤ꯫ Thank you. ꯌꯥꯝ ꯐꯖꯈ꯭ꯔꯦ ꯃꯤꯁꯅꯥꯒꯤ ꯏꯁꯩ꯫ ꯀꯩ ꯏꯟꯖꯥꯡ ꯆꯥꯒꯦ ꯉꯁꯤ? ꯄꯣꯡ ꯍꯋꯥꯏ꯫ ꯄꯣꯡ ꯍꯋꯥꯏ ꯊꯣꯡꯕ꯫ ꯌꯦꯟꯒ ꯑꯗꯒꯤ ꯌꯦꯔꯨꯝ ꯑꯃꯒ ꯇꯥꯎ꯫ ꯌꯦꯟꯁꯨ ꯆꯥꯕ, ꯌꯦꯔꯨꯝꯁꯨ ꯇꯥꯎꯕ, ꯂꯣꯏ ꯆꯥꯊꯣꯛꯈ꯭ꯔꯕ ꯃꯃꯥꯁꯨ ꯃꯆꯥꯁꯨ? ꯍꯣꯏ꯫ ꯑꯣ, ꯐꯔꯦ ꯐꯔꯦ꯫ ꯑꯗꯨꯗꯤ ꯃꯊꯪꯒꯤ ꯀꯣꯂꯔꯗ ꯑꯃꯨꯛ ꯈꯨꯗꯣꯡꯆꯥꯕ ꯄꯤꯃꯤꯟꯅꯔꯁꯤꯀꯣ꯫ ꯍꯣꯏ꯫ Bye bye. Thank you, Miss. Welcome. Welcome. Hello. Hello. Good afternoon. Good afternoon, Miss. Call ꯇꯧꯔꯛꯏꯁꯦ ꯀꯔꯤ ꯃꯃꯤꯡ ꯀꯧꯒꯦ? ꯀꯛꯃꯌꯥꯏꯗꯒꯤ ꯃꯌꯥ꯫ ꯀꯛꯃꯌꯥꯏꯗꯒꯤ ꯃꯌꯥ꯫ ꯃꯌꯥ꯫ ꯏꯁꯩ ꯁꯛꯇꯣꯏꯔꯣ? ꯍꯣꯏ꯫ ꯑꯗꯨꯗꯤ ꯍꯧꯔꯛꯑꯣ꯫ ꯄꯔꯦꯝ ꯏꯃꯥ ꯅꯨꯡꯁꯤꯕꯤ, ꯑꯣ ꯏꯃꯥ ꯄꯨꯛꯐꯕꯤ, ꯅꯆꯥ ꯑꯩꯕꯨ ꯊꯥꯗꯣꯛꯂꯝ ꯀꯩꯗꯅꯣ ꯆꯠꯂꯤꯁꯦ, ꯀꯩꯗꯅꯣ ꯆꯠꯂꯤꯁꯦ? ꯅꯍꯥꯛ ꯂꯩꯇ꯭ꯔꯕꯗ, ꯅꯍꯥꯛ ꯂꯩꯇ꯭ꯔꯕꯗ, ꯀꯅꯥꯗ ꯏꯃꯥ ꯍꯥꯏꯅ ꯀꯧꯒꯅꯤ? ꯀꯨꯝꯒꯤ ꯌꯥꯎꯁꯪ, ꯀꯨꯝꯒꯤ ꯌꯥꯎꯁꯪ ꯅꯨꯃꯤꯠ ꯍꯔꯥꯎ ꯀꯨꯝꯍꯩ ꯃꯇꯝꯅꯤ꯫ ꯍꯔꯥꯎ ꯀꯨꯝꯍꯩ ꯃꯇꯝꯅꯤ꯫ ꯏꯈꯨꯠ ꯁꯝꯅ ꯄꯨꯕꯤꯕ ꯉꯥꯃꯣꯛ ꯇꯌꯣ, ꯉꯥꯃꯣꯛ ꯇꯌꯣ꯫ Thank you, Miss. ꯌꯥꯝ ꯐꯖꯈ꯭ꯔꯦ ꯃꯌꯥꯒꯤ ꯏꯁꯩ꯫ ꯏꯁꯩꯁꯦ ꯀꯅꯥꯅ ꯇꯝꯕꯤꯔꯤꯅꯣ ꯃꯌꯥꯗ? ꯏꯊꯟꯗ꯫ ꯏꯊꯟꯇ ꯇꯥꯔꯒ ꯀꯣ, ꯔꯦꯗꯤꯑꯣꯗ ꯂꯥꯛꯄꯗꯣ ꯇꯥꯔꯒ, ꯐꯣꯟꯗ ꯌꯥꯎꯕꯗꯣ ꯌꯦꯡꯉꯒ ꯅꯠꯇ꯭ꯔꯥ? ꯑꯗꯣ ꯃꯌꯥ, ꯀꯛꯃꯌꯥꯏꯁꯦ ꯀꯗꯥꯏꯗ ꯂꯩꯒꯦ? ꯀꯔꯣꯝꯗ ꯆꯠꯇꯣꯏꯅꯣ? ꯌꯥꯏꯔꯤꯄꯣꯛꯂꯣꯝꯗꯒꯤ꯫ ꯌꯥꯏꯔꯤꯄꯣꯛꯂꯣꯝꯗꯒꯤ ꯆꯠꯂꯒ ꯂꯩꯕꯗꯣ? ꯑꯣꯀꯦ꯫ ꯃꯤꯁ ꯅꯣꯡꯃ ꯀꯣꯏꯔꯛꯀꯦꯀꯣ ꯑꯗꯨꯗꯤ꯫ ꯍꯣꯏ꯫ ꯕꯥꯏ ꯕꯥꯏ꯫ ꯕꯥꯏ ꯕꯥꯏ꯫ ꯊꯥꯒꯠꯆꯔꯤ꯫ ꯍꯜꯂꯣ꯫ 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 ꯀꯣꯜ ꯇꯧꯔꯛꯏꯁꯦ ꯀꯔꯤ ꯃꯃꯤꯡ ꯀꯧꯒꯦ? ꯂꯥꯏꯁ꯭ꯔꯝ ꯗꯥꯁꯨ꯫ ꯀꯩ ꯍꯥꯏꯕ? ꯐꯖꯅ ꯍꯥꯏꯔꯛꯑꯣ, ꯀꯩ ꯃꯃꯤꯡ ꯍꯥꯏꯕ? ꯂꯥꯏꯁ꯭ꯔꯝ ꯗꯥꯁꯨ꯫ ꯂꯥꯏꯁ꯭ꯔꯝ ꯇꯥꯈꯤꯡ? ꯑꯦ, ꯀꯩꯅꯣ ꯍꯥꯏꯁꯤꯕꯣ? ꯑꯗꯨꯗꯤ ꯕꯕꯥꯒꯤ ꯃꯃꯤꯡ ꯅꯠꯇ꯭ꯔꯣ? ꯑꯩꯒꯤ꯫ ꯀꯩ ꯂꯝꯗꯒꯤꯅꯣ ꯂꯥꯏꯁ꯭ꯔꯝ ꯇꯥꯈꯤꯡꯁꯦ? ꯄꯤꯇ꯭ꯔꯥꯗꯒꯤ꯫ ꯄꯤꯇ꯭ꯔꯥꯗꯒꯤ? ꯑꯣ, ꯏꯁꯩ ꯁꯛꯇꯣꯏꯔꯣ? ꯔꯥꯏꯝ ꯁꯛꯀꯦ꯫ ꯔꯥꯏꯝ ꯁꯛꯇꯣꯏꯕ? ꯍꯧꯔꯣ, ꯍꯧꯔꯣ꯫ ꯃꯥꯏꯔꯦꯟ, ꯃꯥꯏꯔꯦꯟ ꯄꯨꯛꯆꯥꯎꯕ, ꯄꯟꯖꯦꯛ ꯆꯥꯕ ꯄꯨꯛꯆꯥꯎꯕ꯫ ꯄꯨꯄꯨ ꯃꯥꯏꯔꯦꯟ ꯄꯨꯛꯆꯥꯎꯕ, ꯀꯦꯔꯣꯇꯤꯟꯁꯨ ꯌꯥꯎꯕꯅꯤ, ꯊꯣꯡꯗꯨꯅꯕꯨ ꯆꯥꯕꯗꯤ ꯃꯤꯠꯇꯕꯨ ꯀꯥꯟꯅꯩꯗꯣ, ꯀꯥꯟꯅꯩꯗꯣ, ꯀꯥꯟꯅꯩꯗꯣ꯫ ꯌꯥꯔꯕꯣ? ꯂꯣꯏꯖꯔꯦ, ꯃꯤꯁ꯫ ꯇꯥꯈꯤꯡꯁꯦ ꯀ꯭ꯂꯥꯁ ꯀꯌꯥ ꯀꯥꯔꯒꯦ? KG 1꯫ KG 1, ꯀꯩ ꯁ꯭ꯀꯨꯜꯗ ꯇꯝꯕ? ꯀꯪꯂꯩ ꯀꯤꯗ ꯁ꯭ꯀꯨꯜꯗ꯫ ꯍꯌꯦꯡꯋꯥꯏ ꯆꯥꯎꯔ ꯀꯩ ꯑꯣꯏꯗꯣꯏꯅꯣ? ꯄꯨꯂꯤꯁ꯫ ꯄꯨꯂꯤꯁ ꯑꯣꯏꯗꯣꯏꯕ? ꯄꯨꯂꯤꯁ ꯑꯣꯏꯔꯒ ꯀꯩꯗꯧꯅꯤ ꯑꯗꯨꯗꯤ? ꯂꯝꯍꯦꯟꯕ ꯃꯤ ꯐꯥꯅꯤ꯫ ꯂꯝꯍꯦꯟꯕ ꯃꯤ ꯐꯥꯗꯣꯏꯕꯀꯣ? ꯉꯥꯎꯁꯤꯟꯅꯕ, ꯅꯤꯁꯥ ꯆꯥꯕ, ꯐꯠꯇꯕ ꯃꯤꯁꯦ ꯐꯥꯗꯣꯏꯅꯦꯕꯀꯣ? ꯑꯣꯀꯦ, ꯌꯥꯝ ꯆꯨꯝꯃꯦ꯫ ꯑꯗꯨꯗꯤ ꯂꯥꯏꯔꯤꯛ ꯃꯌꯥꯝ ꯄꯥꯔꯣꯀꯣ, ꯄꯨꯂꯤꯁ ꯑꯣꯏꯅꯕ꯫ ꯍꯣꯏ꯫ ꯕꯥꯏ ꯕꯥꯏ꯫ ꯕꯥꯏ ꯕꯥꯏ꯫ ꯍꯜꯂꯣ꯫ ꯀꯣꯜ ꯇꯧꯔꯛꯏꯁꯦ ꯀꯅꯥꯅꯣ? ꯔꯥꯁꯦꯟꯕꯤ, ꯀꯥꯔꯣꯡꯗꯒꯤ꯫ ꯀꯥꯔꯣꯡꯗꯒꯤ ꯌꯥꯏꯆꯦꯟꯕꯤ꯫ ꯀꯩ ꯍꯥꯏꯕꯅꯣ ꯃꯤꯡꯗꯣ? ꯍꯥ? ꯃꯤꯡꯗꯣ ꯀꯔꯤ ꯍꯥꯏꯕꯅꯣ ꯑꯃꯨꯛꯀ ꯍꯥꯏꯔꯛꯑꯣ꯫ ꯔꯥꯁꯦꯟ꯫ ꯔꯥꯁꯤ ꯍꯦꯟꯕꯤ꯫ ꯑꯣꯀꯦ꯫ ꯏꯁꯩ ꯁꯛꯇꯣꯏꯔꯣ? ꯃꯤꯡ ꯌꯥꯝ ꯐꯖꯩ, ꯁꯛꯁꯨ ꯌꯥꯝ ꯐꯖꯔꯝꯗꯧ ꯃꯥꯜꯂꯤ꯫ ꯔꯥꯏꯝ ꯁꯛꯇꯣꯏꯕ꯫ ꯔꯥꯏꯝ ꯁꯛꯇꯣꯏꯕꯀꯣ? ꯍꯧꯔꯛꯑꯣ ꯑꯗꯨꯗꯤ꯫ ꯈꯝꯕ ꯊꯣꯏꯕꯤ ꯑꯅꯤꯅ ꯊꯥꯡꯖꯤꯡꯉꯩꯒꯤ ꯂꯩꯃꯥꯡꯗ ꯀꯦꯅꯅ ꯖꯒꯣꯏ ꯁꯥꯕꯕꯨ ꯀꯥꯏꯀꯨꯅ ꯈꯝꯕ ꯁꯥꯔꯒ ꯕꯂꯥꯅ ꯊꯣꯏꯕꯤ ꯁꯥꯔꯒ ꯑꯩꯈꯣꯏ ꯁ꯭ꯀꯨꯜ ꯂꯝꯄꯥꯛꯇ ꯖꯒꯣꯏ ꯁꯥꯕꯤ ꯁꯥꯟꯅꯁꯤ꯫ ꯑꯩꯈꯣꯏ ꯁ꯭ꯀꯨꯜ ꯂꯝꯄꯥꯛꯇ ꯖꯒꯣꯏ ꯁꯥꯕꯤ ꯁꯥꯟꯅꯁꯤ꯫ ꯂꯥꯛꯑꯣ, ꯂꯥꯛꯑꯣ, ꯃꯔꯨꯞꯁꯥ, ꯂꯥꯛꯑꯣ, ꯂꯥꯛꯑꯣ, ꯃꯔꯨꯞꯁꯥ, ꯖꯒꯣꯏ ꯁꯥꯕꯤ ꯁꯥꯟꯅꯁꯤ, ꯖꯒꯣꯏ ꯁꯥꯕꯤ ꯁꯥꯟꯅꯁꯤ꯫ Thank you all. ꯌꯥꯝ ꯐꯖꯈ꯭ꯔꯦ ꯂꯩꯁꯤꯂꯦꯝꯕꯤꯒꯤ ꯏꯁꯩ, ꯔꯥꯏꯝꯁ꯫ ꯀ꯭ꯂꯥꯁ ꯀꯌꯥ ꯀꯥꯔꯒꯦ ꯂꯩꯁꯤꯂꯦꯝꯕꯤꯁꯦ? 1꯫ ꯀꯩ ꯁ꯭ꯀꯨꯜꯗ ꯇꯝꯕ? ꯚꯣꯀꯦꯁꯅꯦꯜ ꯍꯥꯏ ꯁ꯭ꯀꯨꯜꯗ꯫ ꯍꯌꯦꯡꯋꯥꯏ ꯆꯥꯎꯔ ꯀꯔꯤ ꯑꯣꯏꯅꯤ? ꯏꯁꯩ ꯁꯛ꯫ ꯏꯁꯩ ꯁꯛꯄꯤ ꯑꯣꯏꯗꯣꯏꯕ? ꯀꯔꯤ ꯏꯁꯩ ꯁꯛꯇꯣꯏꯕ ꯑꯗꯨꯒ? ꯈꯪꯗꯦ꯫ ꯈꯪꯗꯦ? ꯂꯨꯍꯣꯡꯕꯒꯤ꯫ ꯂꯨꯍꯣꯡꯕꯒꯤ? ꯑꯃ ꯁꯛꯂꯛꯑꯣ ꯌꯦꯡꯒꯦ ꯑꯗꯨꯗꯤ꯫ ꯍꯩꯇꯦ, ꯇꯝꯗ꯭ꯔꯤ꯫ ꯇꯝꯗ꯭ꯔꯤꯌꯦ? ꯑꯗꯣ ꯂꯨꯍꯣꯡꯕꯒꯤ ꯏꯁꯩ ꯅꯠꯇ꯭ꯔꯁꯨ ꯑꯃ ꯁꯛꯂꯛꯑꯣꯕ, ꯏꯁꯩ ꯑꯃ ꯁꯛꯂꯛꯑꯣꯕ ꯌꯦꯡꯒꯦꯕ꯫ ꯏꯁꯩ ꯁꯛꯄ ꯌꯥꯒꯗ꯭ꯔꯥ? ꯇꯝꯗ꯭ꯔꯤꯕ꯫ ꯇꯝꯗ꯭ꯔꯤꯕ? ꯑꯗꯨꯗꯤ ꯀꯅꯥꯗ ꯇꯝꯃꯒ ꯁꯛꯇꯣꯏꯕ? ꯏꯁꯩ ꯁꯛꯄ ꯍꯩꯕ ꯃꯤꯗ꯫ ꯏꯁꯩꯒꯤ ꯑꯣꯖꯥꯗ ꯍꯥꯏꯌꯣ꯫ ꯏꯁꯩꯒꯤ ꯑꯣꯖꯥꯗ꯫ ꯇꯝꯃꯒ꯫ ꯀꯩꯗꯧꯉꯩ ꯇꯝꯕ ꯆꯠꯇꯣꯏꯅꯣ? ꯈꯔ ꯂꯩꯔꯒ ꯇꯝꯗꯣꯏꯕ꯫ ꯈꯔ ꯂꯩꯔꯒ ꯀꯣ? ꯑꯗꯨꯗꯤ ꯃꯊꯪꯗ ꯏꯁꯩ ꯑꯃ ꯇꯝꯃꯒ ꯁꯛꯂꯛꯑꯣꯀꯣ꯫ ꯑꯥ꯫ ꯂꯩꯁꯤꯂꯦꯝꯕꯤꯁꯦ ꯀꯩ ꯍꯥꯏꯕ? ꯂꯥꯁꯤꯂꯦꯝꯕꯤ꯫ Okay, bye bye. Bye bye. Thank you, Miss. Welcome. Hello. Hello, good afternoon. Good afternoon. Call ꯇꯧꯔꯛꯏꯁꯦ ꯀꯔꯤ ꯃꯃꯤꯡ ꯀꯧꯒꯦ? ꯂꯥꯡꯂꯦꯟ꯫ ꯂꯥꯡꯂꯦꯟ ꯍꯥꯏꯕ꯭ꯔꯣ? ꯂꯥꯡꯂꯦꯟꯁꯦ ꯀꯥꯏꯗꯒꯤꯅꯣ? ꯈꯣꯡꯖꯣꯝ ꯕꯖꯥꯔꯗꯒꯤ꯫ ꯈꯣꯡꯖꯣꯝ ꯕꯖꯥꯔꯗꯒꯤ? ꯀꯅꯥꯏ ꯃꯆꯥꯅꯣ? ꯖꯦꯝꯁꯀꯤ꯫ ꯖꯦꯝꯁꯀꯤ? ꯑꯦ, ꯑꯁꯦꯡꯕ꯭ꯔꯥ ꯍꯥꯏꯁꯦ? ꯃꯥꯅꯦ꯫ ꯃꯥꯅꯦ? ꯑꯗꯨ ꯀꯔꯝꯕ ꯖꯦꯝꯁꯅꯣ ꯖꯦꯝꯁꯀꯤ ꯃꯆꯥꯅꯦ ꯍꯥꯏꯁꯦ? ꯑꯔꯥꯝꯕꯥꯏ ꯇꯦꯡꯒꯣꯟ꯫ ꯀꯩ ꯍꯥꯏꯕ? ꯑꯔꯥꯝꯕꯥꯏ ꯇꯦꯡꯒꯣꯟ꯫ ꯑꯔꯥꯝꯕꯥꯏ ꯇꯦꯡꯒꯣꯟꯒꯤ ꯖꯦꯝꯁꯀꯤ ꯃꯆꯥ꯫ ꯂꯩꯇꯦꯗ ꯈꯣꯡꯖꯣꯝ ꯕꯖꯥꯔꯗ꯫ ꯑꯩ ꯏꯁꯩ ꯃꯃꯤꯡ ꯑꯣ, ꯑꯗꯣ ꯀꯔꯝꯕ ꯖꯦꯝꯁꯀꯤ ꯃꯆꯥꯅꯣ ꯍꯥꯏꯕ ꯂꯥꯡꯂꯦꯟꯁꯦ? ꯍꯩꯒ꯭ꯔꯨꯖꯝꯒꯤ꯫ ꯍꯩꯒ꯭ꯔꯨꯖꯝꯒꯤ? ꯑꯣ, ꯃꯃꯥꯒꯤ ꯃꯃꯤꯡꯗꯤ ꯀꯩ ꯀꯧꯕ? ꯍꯜꯂꯣ? ꯃꯃꯥ ꯂꯤꯟꯗꯣꯏ꯫ ꯑꯣꯀꯦ, ꯑꯗꯨꯗꯤ ꯏꯁꯩ ꯍꯧꯔꯛꯑꯣꯀꯣ, ꯂꯥꯡꯂꯦꯟꯒꯤ ꯏꯁꯩ ꯍꯧꯔꯛꯑꯣ꯫ ꯑꯔꯥꯝꯕꯥꯏ ꯇꯦꯡꯒꯣꯟꯒꯤ ꯊꯧꯅꯥꯗꯤ ꯉꯥꯡꯉꯦ ꯈꯨꯠꯅꯗꯤ ꯄꯥꯝꯖꯩꯗꯣ, ꯃꯈꯣꯏꯕ ꯏꯀꯥꯏ ꯈꯨꯝꯅꯁꯤ ꯃꯤꯅꯨꯡꯁꯤꯒ ꯂꯣꯏꯅꯅ꯫ ꯑꯔꯥꯝꯕꯥꯏ ꯃꯈꯣꯏꯅ ꯂꯩꯕꯥꯛꯀꯤꯗꯃꯛ ꯇꯨꯝꯕ ꯆꯥꯕ ꯈꯪꯗꯅ ꯑꯩꯒꯤ ꯃꯤꯒꯤ ꯂꯥꯏꯅꯅ ꯃꯅꯤꯄꯨꯔꯗ ꯄꯥꯛ ꯂꯥꯛꯏꯕ ꯑꯔꯥꯝꯕꯥꯏ ꯇꯦꯡꯒꯣꯟ ꯄꯨꯝꯅꯃꯛ, ꯑꯔꯥꯝꯕꯥꯏ ꯇꯦꯡꯒꯣꯟ ꯄꯨꯝꯅꯃꯛ ꯃꯈꯣꯏꯕ ꯏꯀꯥꯏ ꯈꯨꯝꯅꯁꯤ ꯃꯤꯅꯨꯡꯁꯤꯒ ꯂꯣꯏꯅꯅ, ꯃꯤꯅꯨꯡꯁꯤꯒ ꯂꯣꯏꯅꯅ꯫ Thank you. ꯂꯣꯏꯔꯕꯣ? ꯂꯣꯏꯔꯦ꯫ ꯂꯥꯡꯂꯦꯟ ꯀ꯭ꯂꯥꯁ ꯀꯌꯥ ꯀꯥꯔꯦ? KG꯫ KG ꯀꯥꯔꯦ꯫ ꯍꯌꯦꯡꯋꯥꯏ ꯆꯥꯎꯔ ꯀꯩ ꯑꯣꯏꯗꯣꯏꯅꯣ? ꯗꯣꯛꯇꯔ꯫ ꯗꯣꯛꯇꯔ ꯑꯣꯏꯗꯣꯏꯕ? ꯂꯥꯏꯔꯤꯛ ꯀꯌꯥꯝ ꯍꯩꯔꯒꯦ? ꯃꯌꯥꯝ꯫ ꯃꯌꯥꯝ ꯍꯩꯔꯦꯕ, ꯃꯌꯥꯝ ꯄꯥꯔꯦꯕꯀꯣ? ꯍꯣꯏ꯫ ꯃꯔꯝ ꯌꯥꯝ ꯃꯣꯛꯏꯗ꯫ ꯃꯁꯛꯁꯨ ꯌꯥꯝ ꯐꯖꯔꯝꯗꯧ ꯃꯥꯜꯂꯤ꯫ ꯈꯪꯗꯦ꯫ ꯈꯪꯗꯤꯌꯦ? ꯑꯗꯣ ꯗꯥꯏꯃꯟꯗ ꯂꯥꯛꯑꯔꯣꯏꯗ꯭ꯔꯣ? ꯂꯥꯛꯀꯅꯤ꯫ ꯂꯥꯛꯀꯅꯤꯌꯦ? ꯀꯩ ꯅꯨꯃꯤꯠꯇ ꯂꯥꯛꯀꯅꯤ? ꯉꯁꯤ ꯉꯥꯛꯇ ꯉꯥꯏ ꯂꯥꯛꯇꯣꯏꯅꯦ꯫ ꯑꯣ꯫ ꯉꯁꯤ ꯅꯠꯇꯕꯗ ꯂꯥꯛꯇꯣꯏꯕ? ꯑꯣ꯫ ꯀꯩ ꯏꯟꯖꯥꯡ ꯆꯥꯒꯦ ꯉꯁꯤ? ꯏꯔꯣꯝꯕ꯫ ꯏꯔꯣꯝꯕ? ꯁꯟꯗꯦ ꯅꯨꯃꯤꯠꯇ ꯏꯔꯣꯝꯕ ꯆꯥꯕ ꯌꯥꯗꯦꯀꯣ꯫ ꯑꯗꯨꯅ ꯌꯨꯝꯗ ꯏꯔꯣꯝꯕ ꯇꯧꯔꯗꯤ ꯗꯥꯏꯃꯟꯗ ꯉꯥ ꯊꯣꯡꯕ ꯆꯥꯕ ꯂꯥꯛꯀꯗꯕ ꯀꯣ꯫ ꯍꯣꯏ꯫ ꯌꯥꯔꯕꯣ? ꯌꯥꯔꯦ꯫ ꯕꯥꯏ ꯕꯥꯏ ꯑꯗꯨꯗꯤ꯫ ꯕꯥꯏ ꯕꯥꯏ꯫ Hello. Hello. Good afternoon. Good afternoon, Miss. Call ꯇꯧꯔꯛꯏꯁꯤ ꯀꯔꯤ ꯃꯃꯤꯡ ꯀꯧꯒꯦ? ꯆꯪꯈꯣꯝꯕ ꯈꯨꯃꯨꯖꯝ, ꯅꯣꯡꯄꯣꯛ ꯀꯩꯊꯦꯜꯃꯥꯟꯕꯤ꯫ ꯑꯣꯀꯦ꯫ ꯆꯪꯈꯣꯟꯕꯤ, ꯏꯁꯩ ꯑꯃ ꯁꯛꯂꯛꯇꯣꯏꯔꯣ? ꯔꯥꯏꯝꯁ ꯈꯛ ꯁꯛꯂꯛꯀꯦ꯫ ꯔꯥꯏꯝꯁ ꯈꯛꯇꯪ? ꯍꯧꯔꯛꯑꯣ ꯑꯗꯨꯗꯤ꯫ ꯊꯥ ꯊꯥ ꯊꯥꯕꯨꯡꯇꯣ, ꯅꯆꯥ ꯃꯣꯔꯥꯝꯕꯤ ꯄꯣꯕꯤꯒꯦ, ꯄꯣꯕꯤ ꯁꯅꯝ ꯅꯝꯕꯤꯒꯦ, ꯍꯩꯕꯣꯡ ꯆꯔꯣꯡ ꯑꯃꯠꯇ ꯊꯥꯗꯕꯤꯔꯛꯎ ꯊꯥꯕꯨꯡꯇꯣ, ꯊꯥꯗꯕꯤꯔꯛꯎ ꯊꯥꯕꯨꯡꯇꯣ꯫ ꯑꯩꯅ ꯍꯌꯦꯡ ꯆꯥꯎꯔꯒ, ꯆꯥꯎꯕ ꯁꯔꯦ ꯐꯥꯔꯒ, ꯁꯟ ꯀꯩꯗꯧꯔꯦ ꯆꯪꯈꯣꯟꯕꯤ? ꯀꯥꯎꯊꯣꯛꯈ꯭ꯔꯦ꯫ ꯀꯥꯎꯊꯣꯛꯈ꯭ꯔꯦ? ꯉꯁꯤ ꯀꯩ ꯏꯟꯖꯥꯡ ꯆꯥꯒꯦ? ꯆꯪꯈꯣꯟꯕꯤ, ꯂꯣꯏ ꯀꯥꯎꯊꯣꯛꯈ꯭ꯔꯕ? ꯁꯪꯒꯣꯝꯒ ꯑꯣꯏꯅ ꯆꯥꯔꯦ꯫ ꯁꯪꯒꯣꯝꯒ? ꯁꯪꯒꯣꯝꯒ ꯑꯣꯏꯅ ꯆꯥꯔꯦ꯫ ꯁꯪꯒꯣꯝ ꯀꯔꯤ ꯁꯪꯒꯣꯝꯅꯣ? ꯃꯍꯤꯔꯣ, ꯃꯄꯪꯂꯣ? ꯃꯍꯤ꯫ ꯃꯍꯤ꯫ ꯁꯪꯒꯣꯝ ꯌꯥꯝ ꯆꯥꯁꯟꯒꯅꯨꯀꯣ, ꯍꯧꯖꯤꯛ ꯂꯣꯛ ꯊꯨꯡꯅꯤꯀꯣ ꯑꯗꯣ꯫ ꯃꯊꯪꯗꯗꯤ ꯀꯥꯎꯗꯕꯤꯗ ꯐꯖꯅ ꯇꯧꯔꯛꯎꯀꯣ꯫ ꯍꯣꯏ꯫ ꯕꯥꯏ ꯕꯥꯏ꯫ ꯕꯥꯏ ꯕꯥꯏ꯫ ꯊꯥꯒꯠꯆꯔꯤ ꯃꯌꯥꯝ ꯄꯨꯝꯅꯃꯛ, ꯏꯆꯦ ꯇꯥ ꯁꯔꯣꯡꯕꯝ, ꯏꯆꯦ ꯔꯣꯃꯤꯇꯥ, ꯏꯃꯥ ꯏꯕꯦꯝꯃ ꯅꯤꯡꯊꯧꯈꯣꯡ, ꯁꯥꯔ ꯕꯤꯖꯣꯏ ꯇꯣꯡꯕ꯭ꯔꯝ, ꯁꯖꯤꯗꯥ ꯁꯥꯍꯅꯤ, ꯏꯆꯦ ꯁꯅꯥꯏꯕꯤ ꯋꯥꯈꯥ, ꯏꯃꯥ ꯁꯨꯁꯤꯂꯥ, ꯏꯃꯥ ꯅꯤꯔꯃꯂꯥ ꯅꯥꯎꯔꯦꯝ, ꯏꯃꯥ ꯀꯨꯃꯥꯝ ꯕꯤꯃꯣꯂꯇꯥ ꯌꯣꯍꯦꯟ, ꯊꯥꯒꯠꯆꯔꯤ ꯍꯟꯅ ꯍꯟꯅ꯫ ꯏꯆꯦ ꯏꯕꯦꯝꯆꯥ ꯅꯤꯡꯊꯧꯖꯝ, ꯏꯃꯥꯟꯅꯕꯤ ꯕ꯭ꯔꯖꯦꯁꯣꯔꯤ, ꯃꯦꯗꯥꯝ ꯁꯨꯟꯗꯔꯤ ꯃꯥꯏꯕꯝ, ꯊꯥꯒꯠꯆꯔꯤ꯫ ꯏꯕꯨꯡ ꯑꯣꯏ ꯍꯣꯏ꯫ ꯌꯥꯝ ꯍꯥꯏꯗꯣꯛꯄ ꯌꯥꯗꯦ꯫ ꯄꯗꯃꯥ ꯗꯦꯕꯤ, ꯊꯥꯒꯠꯆꯔꯤ ꯍꯟꯅ ꯍꯟꯅ꯫ ꯂꯣꯏꯅꯅ ꯐꯦꯁꯕꯨꯛ ꯂꯥꯏꯚꯇ ꯊꯧꯔꯝꯁꯤꯕꯨ ꯌꯥꯎꯕꯤꯔꯤꯕꯁꯤꯡ, ꯑꯩꯒ ꯔꯟꯖꯤꯠ ꯁꯔꯃ, ꯀꯣꯡꯒ꯭ꯔꯥꯏ ꯂꯥꯠꯄꯝ, ꯒꯨꯗ ꯑꯥꯐꯇꯔꯅꯨꯟ, ꯂꯩꯁꯅꯥ ꯃꯉꯥꯡ, ꯑꯣꯀꯦ, ꯏꯃꯥ ꯕꯤꯅꯥ ꯁꯈꯤ, ꯃꯦꯗꯥꯝ ꯁꯣꯔꯣꯖꯤꯅꯤ ꯁꯔꯣꯡꯕꯝ, ꯊꯥꯒꯠꯆꯔꯤ꯫ ꯏꯕꯨꯡ ꯂꯥꯏꯁ꯭ꯔꯝ ꯇꯥꯈꯤꯡ, ꯑꯁ, ꯃꯤꯡ ꯆꯞ ꯃꯥꯟꯅ ꯂꯥꯏꯁ꯭ꯔꯝ ꯇꯥꯈꯤꯡꯅ ꯇꯧꯔꯛꯄꯗꯨꯗ ꯑꯩꯗꯤ ꯄꯨꯡꯉꯥꯎ ꯉꯥꯎꯔꯨꯔꯦ꯫ ꯑꯗꯨ ꯇꯧ꯫ ꯃꯦꯗꯥꯝ ꯑꯅꯤꯇꯥ, ꯊꯥꯒꯠꯆꯔꯤ꯫ ꯍꯥꯎꯕꯤꯖꯝ ꯄ꯭ꯔꯤꯌꯥ꯫ ꯍꯜꯂꯣ꯫ ꯍꯜꯂꯣ꯫ Good afternoon. Good afternoon. Call ꯇꯧꯔꯛꯏꯁꯤꯕꯨ ꯀꯔꯤ ꯃꯃꯤꯡ ꯀꯧꯒꯦ? ꯇꯣꯝꯊꯤꯟ꯫ ꯇꯣꯝꯊꯤꯟ꯫ ꯇꯣꯝꯊꯤꯟꯁꯦ ꯌꯨꯝ ꯀꯗꯥꯏꯗ ꯂꯩꯒꯦ? ꯌꯥꯏꯔꯤꯄꯣꯛ ꯇꯣꯞ꯫ ꯌꯥꯏꯔꯤꯄꯣꯛ ꯇꯣꯞꯇ ꯂꯩꯕꯀꯣ, ꯇꯣꯝꯊꯤꯟ ꯍꯣꯏꯒꯤ ꯃꯌꯨꯝꯁꯦ? ꯑꯗꯣ ꯏꯁꯩ ꯁꯛꯇꯣꯏꯔꯣ? ꯁꯩꯔꯦꯡ ꯊꯤꯒꯦ꯫ ꯁꯩꯔꯦꯡ ꯊꯤꯒꯦ? ꯍꯧꯔꯛꯑꯣ ꯑꯗꯨꯗꯤ꯫ ꯅꯨꯡꯁꯥ ꯍꯣ ꯊꯣꯛꯂꯛꯂꯣ, ꯎꯔꯨꯝ ꯂꯩꯃ ꯆꯪꯈꯔꯣ, ꯍꯧꯔꯣꯏꯕꯤꯒꯤ ꯏꯪꯈꯣꯜꯗ ꯂꯁꯤꯡ ꯄꯣꯂꯥꯡ ꯐꯧꯕꯅꯤ, ꯍꯨꯏꯅ ꯌꯦꯟꯅ ꯁꯣꯛꯀꯅꯤ, ꯀꯣꯟꯅꯔꯕ ꯇꯤꯡ ꯇꯤꯡ꯫ ꯂꯣꯏꯖꯔꯦ, ꯃꯤꯁ꯫ ꯌꯥꯝ ꯐꯖꯔꯦ ꯇꯣꯝꯊꯤꯟꯒꯤ ꯁꯩꯔꯦꯡ꯫ ꯀ꯭ꯂꯥꯁ ꯀꯌꯥ ꯀꯥꯔꯦ, ꯇꯣꯝꯊꯤꯟ? 1꯫ ꯀ꯭ꯂꯥꯁ 1 ꯀꯥꯔꯦ꯫ ꯀꯩ ꯁ꯭ꯀꯨꯜꯗ ꯇꯝꯕ? ꯁꯦꯒꯥꯍꯥꯠ꯫ ꯍꯌꯦꯡꯋꯥꯏ ꯆꯥꯎꯔ ꯀꯔꯤ ꯑꯣꯏꯅꯤ? ꯄꯨꯂꯤꯁ꯫ ꯄꯨꯂꯤꯁ꯫ ꯄꯨꯂꯤꯁ ꯑꯣꯏꯕ ꯇꯟꯗ꯭ꯔꯣ? ꯇꯟꯗꯦ꯫ ꯇꯟꯗꯤꯌꯦ꯫ ꯄꯥꯏꯂꯣꯠ ꯑꯣꯏꯅ ꯑꯣꯏꯅꯤꯡꯗ꯭ꯔꯣ ꯍꯥꯏꯁꯦ? ꯑꯦꯔꯣꯄ꯭ꯂꯦꯟꯒ ꯊꯧꯕꯗꯣ ꯑꯣꯏꯅꯤꯡꯗꯤꯌꯦ? ꯀꯩꯒꯤ? ꯇꯜꯂꯦ꯫ ꯇꯜꯂꯦ? ꯄꯨꯂꯤꯁ ꯑꯣꯏꯔꯒ ꯍꯨꯔꯥꯟꯕ, ꯂꯝꯍꯦꯟꯕ, ꯉꯥꯎꯁꯤꯟꯅꯕ, ꯅꯤꯁꯥ ꯆꯥꯕ ꯃꯤ ꯐꯥꯒꯦꯕ? ꯑꯗꯣ ꯂꯥꯏꯔꯤꯛꯇꯤ ꯀꯌꯥꯝ ꯄꯥꯔꯦ ꯄꯨꯂꯤꯁ ꯑꯣꯏꯅꯕ? ꯃꯌꯥꯝ ꯄꯥꯔꯦ꯫ ꯃꯔꯝ ꯃꯣꯛꯄ꯭ꯔꯣ ꯇꯣꯝꯊꯤꯟꯁꯤꯕꯣ? ꯂꯝ ꯈꯔ ꯈꯔ ꯍꯦꯟꯖꯥꯠꯂꯣ? ꯍꯦꯟꯗꯦ꯫ ꯍꯦꯟꯗꯦ꯫ ꯃꯔꯝ ꯃꯣꯛꯑꯦꯕꯀꯣ꯫ ꯑꯗꯨꯗꯤ ꯄꯨꯂꯤꯁ ꯑꯣꯏꯕ ꯌꯥꯗꯣꯏꯅꯤ, ꯂꯝ ꯍꯦꯟꯗ꯭ꯔꯗꯤ, ꯃꯔꯝ ꯃꯣꯛꯑꯗꯤꯀꯣ꯫ ꯑꯗꯨꯗꯤ ꯃꯊꯪꯗꯁꯨ ꯐꯖꯕ ꯁꯩꯔꯦꯡ ꯑꯃ ꯊꯤꯔꯛꯎꯀꯣ꯫ ꯌꯥꯔꯕꯣ, ꯇꯣꯝꯊꯤꯟ? ꯕꯥꯏ-ꯕꯥꯏ꯫ ꯕꯥꯏ-ꯕꯥꯏ꯫ ꯊꯥꯒꯠꯆꯔꯤ꯫ ꯀꯣꯂꯔ ꯑꯃ ꯑꯅꯤꯒꯨꯝꯕ ꯈꯨꯗꯣꯡꯆꯥꯕ ꯄꯤꯖꯔꯤ꯫ ꯍꯜꯂꯣ꯫ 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 Hello, miss. Good afternoon. Afternoon ꯍꯥꯏꯌꯣ꯫ ꯑꯁꯥꯝꯗꯒꯤꯅꯦ꯫ ꯀꯔꯤ ꯃꯃꯤꯡ ꯀꯧꯒꯦ ꯀꯣꯜ ꯇꯧꯔꯛꯏꯁꯤꯕꯣ? ꯇꯂꯩꯕ ꯃꯩꯇꯩ꯫ ꯐꯖꯅ ꯈꯨꯝꯃꯣ꯫ ꯃꯔꯝ ꯃꯣꯛꯇꯕ ꯃꯥꯜꯂꯦꯀꯣ, ꯐꯖꯅ ꯈꯨꯝꯗꯕꯗꯣ꯫ ꯃꯃꯥꯅ ꯍꯥꯏꯔꯒ ꯈꯨꯝꯕꯗꯣ ꯌꯥꯗꯦꯀꯣ꯫ ꯃꯃꯥꯅ ꯍꯥꯏꯔꯛꯀꯅꯨ ꯍꯥꯏꯌꯨꯀꯣ꯫ ꯃꯤꯁꯀ ꯋꯥꯔꯤ ꯁꯥꯟꯅꯁꯤ ꯐꯖꯅ꯫ ꯌꯥꯕ꯭ꯔꯣ? ꯑꯥ꯫ ꯃꯤꯡꯗꯣ ꯐꯖꯅ ꯍꯥꯏꯔꯛꯑꯣ ꯑꯗꯨꯗꯤ꯫ ꯀꯩꯅꯣ? ꯃꯤꯡ, ꯃꯤꯡ, ꯃꯤꯡ꯫ ꯁꯤꯜꯍꯩꯕ ꯃꯤꯇꯩ ꯃꯃꯤ꯫ ꯁꯤꯜꯍꯩꯕ ꯃꯤꯇꯩ꯫ ꯁꯤꯜꯍꯩꯕ, ꯀꯩ ꯂꯝꯗꯒꯤꯅꯣ? ꯂꯈꯤꯄꯨꯔ ꯈꯨꯃꯟꯗꯒꯤ꯫ ꯂꯈꯤꯄꯨꯔ ꯈꯨꯃꯟ꯫ ꯀꯁꯥꯔꯗꯒꯤ꯫ ꯀꯁꯥꯔꯗꯒꯤ꯫ ꯃꯔꯝ ꯌꯥꯝ ꯃꯣꯛꯑꯦ꯫ ꯁꯤꯜꯍꯩꯕ, ꯌꯥꯝ ꯐꯔꯦ꯫ ꯑꯗꯣ ꯏꯁꯩ ꯁꯛꯇꯣꯏꯔꯣ? ꯑꯥ꯫ ꯑꯗꯨꯗꯤ ꯁꯤꯜꯍꯩꯕꯒꯤ ꯏꯁꯩ ꯃꯌꯥꯝꯒ ꯇꯥꯔꯒꯦ, ꯍꯧꯔꯛꯑꯣꯀꯣ꯫ ꯖꯣꯅꯤ ꯖꯣꯅꯤ, ꯖꯣꯅꯤ ꯖꯣꯅꯤ ꯂꯤꯒꯦ꯫ ꯔꯥꯏꯝꯁ꯫ ꯍꯧꯔꯣ, ꯍꯧꯔꯣ꯫ Johnny, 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 yes, Papa. Eating sugar, no, Papa. Telling lies, no, Papa. Ha, ha, ha. ꯀꯣꯛꯁꯝ ꯂꯥꯏꯃꯤꯠ ꯁꯨ ꯍꯥꯏꯔꯒꯦ꯫ ꯀꯣꯛꯁꯝ ꯂꯥꯏꯃꯤꯠ ꯄꯥꯅ ꯇꯨ ꯇꯨ ꯈꯣꯡ ꯊꯋꯥꯏ ꯌꯥꯡꯂꯨ ꯏꯐꯝ ꯑꯇꯤꯌꯥ ꯀꯣꯛꯁꯝ ꯂꯥꯏ ꯕꯥꯖꯤꯜꯗꯤ ꯈꯧꯗꯧꯐꯝ꯫ ꯊꯨꯃꯟꯈ꯭ꯔꯦꯀꯣ, ꯑꯗꯨꯃꯥꯏꯅ ꯍꯥꯏꯕ ꯌꯥꯗꯦꯀꯣ꯫ ꯍꯜꯂꯣ꯫ ꯆꯤꯆꯦ ꯄꯥꯏꯍꯜꯂꯛꯀꯦ꯫ ꯆꯤꯆꯦ ꯄꯥꯏꯍꯜꯂꯛꯀꯦ꯫ ꯆꯤꯆꯦ ꯄꯥꯏꯍꯜꯂꯛꯀꯦ꯫ ꯄꯥꯏꯍꯜꯂꯣ, ꯄꯥꯏꯍꯜꯂꯣ꯫ ꯍꯜꯂꯣ꯫ ꯍꯦꯜꯂꯣ, ꯃꯤ ꯀꯁꯥꯔꯗꯒꯤꯅꯤ꯫ ꯃꯤꯡꯗꯨ ꯀꯔꯤ ꯍꯥꯏꯕ? ꯂꯤꯟꯊꯣꯏꯉꯝꯕꯤ ꯆꯅꯨ꯫ ꯂꯤꯟꯊꯣꯏꯉꯝꯕꯤ ꯆꯅꯨ꯫ ꯉꯍꯥꯟꯈꯩ ꯀꯣꯜ ꯇꯧꯔꯛꯇ꯭ꯔꯤ ꯀꯩꯒꯤꯅꯣ? ꯀꯩ ꯍꯥꯏꯕ? ꯉꯍꯥꯟꯈꯩ ꯀꯣꯜ ꯇꯧꯔꯛꯇ꯭ꯔꯤꯕ ꯀꯔꯤꯒꯤꯅꯣ? ꯆꯪꯗꯦ꯫ ꯐꯪꯗꯕꯀꯣ? ꯍꯣꯏ꯫ ꯑꯗꯣ ꯍꯧꯖꯤꯛꯁꯦ ꯀꯔꯤꯅꯣ ꯇꯥꯍꯟꯗꯣꯏꯁꯦ ꯃꯌꯥꯝꯗ? ꯏꯁꯩ ꯃꯇꯦꯛ ꯑꯃ ꯁꯛꯆꯔꯛꯀꯦ꯫ ꯏꯁꯩ ꯁꯛꯇꯣꯏꯕ? ꯍꯧꯔꯣ, ꯍꯧꯔꯣ꯫ ना जानी साजनी, ना जानी वो जोनी, তুমি ছাড়া নাহি অন্য জগতি, জগতের না তুমি পারবো, জগতের না তুমি পারবো, তোমাকে থাকি যেন মতি, মিলি সবে পরি হে বনতি, না জানি সাজনি, না জানি ও জনি, তুমি ছাড়া নাহি অন্য জগতি, জগতের না তুমি পারবো, জগতের না তুমি পারবো, তোমাকে থাকি যেন মতি, মিলি সবে পরি হে বনতি, মিলি সবে পরি হে বনতি। ꯂꯣꯏꯔꯦ, ꯃꯤꯁ꯫ ꯌꯥꯝ ꯐꯖꯈ꯭ꯔꯦ꯫ ꯂꯤꯟꯊꯣꯏꯉꯝꯕꯤ, ꯍꯧꯖꯤꯛꯀꯤ ꯏꯁꯩꯗꯣ ꯀꯔꯤ ꯍꯥꯏꯅꯣ ꯈꯪꯕ꯭ꯔꯥ? ꯈꯪꯗꯦ꯫ ꯈꯪꯗꯦꯕꯀꯣ꯫ ꯁ꯭ꯀꯨꯜꯗ ꯁꯛꯍꯜꯂꯤ꯫ ꯁ꯭ꯀꯨꯜꯗ ꯁꯛꯍꯟꯕꯀꯣ꯫ ꯍꯣꯏ꯫ ꯑꯗꯣ ꯃꯃꯥ ꯕꯕꯥꯒꯤ ꯃꯃꯤꯡ ꯀꯩ ꯀꯧꯒꯦ ꯍꯥꯏꯔꯝꯃꯣ꯫ ꯑꯦꯁꯦꯝꯕ꯭ꯂꯤ ꯇꯧ ꯃꯇꯝꯗ ꯁꯛꯍꯜꯂꯤ꯫ ꯑꯗꯣ ꯃꯃꯥ ꯕꯕꯥꯒꯤ ꯃꯃꯤꯡ ꯀꯩ ꯀꯧꯒꯦ, ꯀꯩ ꯀꯩ ꯀꯧꯒꯦ? ꯑꯩꯈꯣꯏ ꯃꯃꯥꯏ ꯃꯃꯤꯡ ꯗꯦꯕꯖꯥꯅꯤ ꯗꯦꯕꯤ꯫ ꯄꯄꯥꯒꯤꯗꯤ? ꯑꯗꯨꯗ ꯑꯍꯥꯟꯕ ꯇꯧꯔꯛꯏꯗꯨꯅꯅꯦ, ꯑꯩꯈꯣꯏ ꯖꯣꯟꯆꯥꯒꯤ ꯃꯆꯥꯅꯤ꯫ ꯇꯦꯜꯍꯩꯕ ꯀꯧꯏ꯫ ꯍꯣꯏ꯫ ꯑꯗꯣ ꯄꯄꯥꯒꯤ ꯃꯃꯤꯡꯗꯤ ꯀꯩ ꯀꯧꯕ? ꯀꯩ ꯍꯥꯏꯕ? ꯄꯄꯥꯒꯤ ꯃꯃꯤꯡ? ꯄꯄꯥꯒꯤ ꯃꯤꯡ? ꯔꯣꯕꯦꯟ꯫ ꯔꯣꯕꯦꯟ꯫ ꯑꯣꯀꯦ꯫ ꯌꯥꯝ ꯅꯨꯡꯉꯥꯏꯔꯦ꯫ ꯏꯁꯩ ꯐꯖꯕ ꯑꯃ ꯁꯛꯑꯝꯕꯀꯣ꯫ ꯍꯣꯏ꯫ ꯃꯅꯤꯄꯨꯔꯤ ꯁꯣꯡꯗꯤ ꯍꯩꯇ꯭ꯔꯣ? ꯇꯥꯕ꯭ꯔꯣ? ꯇꯥꯗꯦ, ꯃꯤꯁ꯫ ꯃꯅꯤꯄꯨꯔꯤ ꯁꯣꯡꯗꯤ ꯍꯩꯇꯕ꯭ꯔꯣ? ꯃꯅꯤꯄꯨꯔꯤ ꯁꯣꯡ ꯂꯩꯇꯕ꯫ ꯃꯅꯤꯄꯨꯔꯤ ꯏꯁꯩ? ꯃꯅꯤꯄꯨꯔꯤ ꯁꯣꯡ ꯂꯩꯇꯦ꯫ ꯍꯩꯇꯦ? ꯑꯣꯀꯦ꯫ ꯆꯤꯛꯀꯟ ꯆꯥꯅꯤꯡꯉꯤ ꯂꯩ꯫ ꯃꯊꯪꯗ ꯁꯛꯂꯛꯑꯣꯀꯣ ꯑꯗꯨꯗꯤ꯫ ꯍꯣꯏ꯫ Bye bye. Thank you, Miss. Welcome. Bye bye. ꯊꯧꯔꯝ ꯑꯁꯤꯒꯤ ꯑꯔꯣꯏꯕ ꯀꯣꯜ ꯂꯧꯈꯠꯆꯒꯦ꯫ ꯀꯅꯥꯅꯣ ꯌꯦꯡꯃꯤꯟꯅꯁꯤ꯫ Afternoon, Miss. Good afternoon. ꯀꯔꯤ ꯃꯃꯤꯡ ꯀꯧꯒꯦ? ꯀ꯭ꯋꯥꯛꯁꯤꯐꯥꯏꯗꯒꯤ ꯂꯥꯏꯁ꯭ꯔꯝ ꯊꯣꯏꯁꯅꯥ ꯀꯧꯋꯦ꯫ ꯀ꯭ꯋꯥꯛꯁꯤꯐꯥꯏꯗꯒꯤ ꯊꯣꯏꯁꯅꯥ꯫ ꯀꯩ ꯏꯟꯖꯥꯡ ꯆꯥꯔꯦ? ꯎꯇꯤ ꯊꯣꯡꯕ ꯆꯥꯏꯌꯦ꯫ ꯎꯇꯤ ꯊꯣꯡꯕ ꯆꯥꯔꯦ? ꯑꯣ꯫ ꯑꯗꯣ ꯊꯣꯏꯁꯅꯥꯁꯦ ꯏꯁꯩ ꯁꯛꯇꯣꯏ ꯅꯠꯇ꯭ꯔꯣ? ꯑꯧ꯫ ꯍꯧꯔꯛꯑꯣ ꯑꯗꯨꯗꯤ꯫ ꯃꯤꯁ, ꯁꯩꯔꯦꯡ ꯑꯣꯏꯅ ꯊꯤꯒꯦ꯫ ꯁꯩꯔꯦꯡ ꯑꯣꯏꯅ ꯊꯤꯒꯦ? ꯁꯩꯔꯦꯡ ꯊꯤꯔꯁꯨ ꯌꯥꯏ, ꯏꯁꯩ ꯁꯛꯑꯁꯨ ꯌꯥꯏ꯫ ꯃꯤꯁ, ꯁꯩꯔꯦꯡ ꯊꯤꯔꯛꯑꯒꯦ꯫ ꯍꯧꯔꯛꯑꯣ꯫ ꯅꯨꯡꯁꯥ ꯑꯣ ꯊꯣꯛꯂꯛꯂꯣ, ꯎꯔꯨꯝ ꯂꯩꯃ ꯆꯪꯈꯔꯣ, ꯈꯧꯔꯩꯕꯤꯒꯤ ꯏꯪꯈꯣꯜꯗ ꯂꯁꯤꯡ ꯄꯣꯂꯥꯡ ꯐꯧꯕꯅꯤ, ꯍꯨꯏꯅ ꯌꯦꯟꯅ ꯁꯣꯛꯈꯤꯅꯤ, ꯀꯣꯔꯥ ꯂꯥꯕ ꯇꯤꯡ ꯇꯤꯡ꯫ ꯃꯤꯁ, ꯂꯣꯏꯔꯦ꯫ ꯐꯖꯕ ꯁꯩꯔꯦꯡꯅꯤꯀꯣ, ꯊꯣꯏꯁꯅꯥ꯫ ꯃꯤꯁ, ꯏꯁꯩ ꯃꯇꯦꯛ ꯑꯃꯒ ꯁꯛꯀꯦ꯫ ꯍꯥꯞꯆꯜꯂꯣ ꯑꯗꯨꯗꯤ꯫ ꯂꯤꯛꯂꯥꯏꯕ ꯍꯣ ꯂꯥꯏꯅꯤꯡꯊꯧ, ꯄꯥꯔꯤ ꯄꯥꯡꯒꯜ ꯍꯥꯞꯄꯤꯌꯨ, ꯍꯥꯏꯕ ꯏꯟꯗ ꯏꯆꯥꯒꯤ ꯅꯪꯅ ꯊꯧꯅꯥ ꯄꯤꯕꯤꯌꯨ, ꯊꯧꯅꯥꯔꯦꯜꯗꯤ ꯆꯤꯡꯅꯨꯒꯤ ꯑꯁꯤ ꯊꯣꯡꯕꯨ ꯊꯤꯡꯕꯤꯌꯨ, ꯊꯋꯥꯏ ꯃꯉꯥ ꯏꯆꯥꯒꯤ ꯏꯊꯥꯁꯤꯗ ꯁꯤꯟꯅꯕꯤꯌꯨ꯫ ꯊꯃꯣꯏ ꯈꯥꯝꯕꯤꯍꯧꯔꯕꯤ ꯃꯃꯥ ꯑꯣꯏꯕꯤ ꯄꯨꯟꯁꯤꯒꯤ ꯂꯩꯃꯔꯦꯜꯗꯤ ꯁꯤꯗꯕꯤ ꯅꯪꯅ ꯂꯝꯕꯤ ꯇꯥꯛꯄꯤꯌꯨ꯫ ꯃꯤꯁ, ꯂꯣꯏꯖꯔꯦ꯫ ꯌꯥꯝ ꯐꯖꯈ꯭ꯔꯦ, ꯌꯥꯝ ꯅꯨꯡꯁꯤꯕ ꯏꯁꯩꯅꯤꯀꯣ, ꯊꯣꯏꯁꯅꯥ꯫ ꯑꯗꯨꯗꯤ ꯃꯊꯪꯗꯁꯨ ꯐꯖꯕ ꯏꯁꯩ ꯁꯛꯂꯛꯑꯣ꯫ ꯉꯁꯤꯒꯤꯗꯤ ꯂꯣꯏꯁꯤꯜꯂꯁꯤꯀꯣ꯫ Bye bye. Thank you, Miss. Bye bye. ꯊꯥꯒꯠꯆꯔꯤ꯫ ꯊꯧꯔꯝ ꯑꯁꯤꯕꯨ ꯇꯣꯉꯥꯟ ꯇꯣꯉꯥꯟꯕ ꯄ꯭ꯂꯦꯠꯐꯣꯝꯗ ꯇꯥꯕꯤꯔꯤꯕ ꯑꯃꯗꯤ ꯃꯤꯠꯌꯦꯡ ꯇꯥꯕꯤꯔꯤꯕꯁꯤꯡ, ꯉꯁꯤꯒꯤꯗꯃꯛꯇꯗꯤ ꯑꯉꯥꯡꯒꯤ ꯊꯧꯔꯝ ꯃꯇꯥꯡ ꯑꯁ꯭ꯋꯥꯏꯗ ꯂꯣꯏꯁꯤꯟꯖꯔꯦ꯫ ꯀꯣꯜ ꯇꯧꯕꯤꯔꯛꯇꯨꯅ ꯁꯔꯨꯛ ꯌꯥꯕꯤꯔꯛꯈꯤꯕ ꯑꯉꯥꯡꯁꯤꯡꯒꯤ ꯗꯥꯏꯇ ꯂꯧꯕꯤꯔꯤꯕ ꯏꯃꯨꯡ ꯃꯅꯨꯡ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯃꯇꯨꯡꯗꯁꯨ ꯑꯉꯥꯡꯒꯤ ꯊꯧꯔꯝꯗ ꯁꯔꯨꯛ ꯌꯥꯗ꯭ꯔꯤꯕ ꯂꯩꯔꯤꯕ ꯃꯌꯥꯝ ꯁꯣꯏꯗꯅꯃꯛꯀꯤ ꯑꯉꯥꯡꯁꯤꯡ ꯌꯥꯎꯍꯟꯕꯤꯌꯨ꯫ ꯁꯔ ꯔꯅꯕꯤꯔ ꯋꯥꯡꯈꯦꯝ, ꯃꯦꯗꯥꯝ ꯇꯣꯝꯕꯤ ꯅꯣꯡꯃꯥꯏꯊꯦꯝ, ꯊꯥꯒꯠꯆꯔꯤ ꯅꯧꯅ ꯂꯦꯡꯁꯤꯟꯕꯤꯔꯛꯄ꯫ ꯏꯃꯥ ꯁꯨꯁꯤꯂꯥ, ꯏꯆꯦ ꯑꯁꯥꯂꯇꯥ, ꯄꯗꯃ, ꯏꯆꯦ ꯔꯣꯁꯣꯕꯇꯤ, ꯏꯃꯥ ꯏꯕꯦꯝꯍꯟ, ꯌꯣꯍꯦꯟ, ꯊꯥꯒꯠꯆꯔꯤ꯫ ꯁꯥꯔ ꯕꯤꯖꯣꯏ ꯇꯣꯡꯕ꯭ꯔꯝ, ꯏꯆꯦ ꯔꯣꯃꯤꯇꯥ ꯁꯅꯥꯁꯥꯝ, ꯏꯃꯥ ꯕꯨꯙꯤꯕꯇꯤ ꯍꯤꯗꯥꯝ, ꯏꯃꯥ ꯃꯦꯝꯆꯧꯕꯤ ꯉꯥꯉꯣꯝ, ꯁꯥꯔ ꯔꯣꯕꯤꯟ, ꯀꯀꯥ ꯂꯥꯏꯁ꯭ꯔꯝ ꯔꯥꯙꯥ, ꯊꯥꯒꯠꯆꯔꯤ꯫ ꯃꯦꯗꯥꯝ ꯀꯤꯔꯟ ꯕꯂꯥ ꯀꯣꯟꯖꯦꯡꯕꯝ, ꯊꯥꯒꯠꯆꯔꯤ꯫ ꯂꯣꯏꯅꯅ ꯐꯦꯁꯕꯨꯛ ꯂꯥꯏꯚꯇ ꯂꯩꯕꯤꯔꯤꯕꯁꯤꯡ, ꯏꯃꯥ ꯃꯦꯝꯇꯣꯟ ꯌꯥꯝꯕꯦꯝ, AB Chandra Meitei ꯁꯥꯔ, ꯇꯔꯥꯝꯅ ꯑꯣꯛꯆꯔꯤ꯫ ꯁꯥꯔ ꯔꯣꯕꯤꯟꯁꯦ ꯁꯣꯝꯗꯁꯨ ꯂꯩꯕꯤꯔꯝꯃꯤ꯫ ꯂꯥꯡꯉꯣꯟꯕ, ꯄꯤꯌꯥ, ꯏꯕꯣꯝꯆꯥ, ꯊꯥꯒꯠꯆꯔꯤ꯫ ꯏꯃꯥ ꯕꯤꯅꯥ ꯁꯈꯤ, ꯂꯥꯏꯁ꯭ꯔꯝ ꯇꯥꯈꯤꯡ꯫ ꯃꯊꯪꯒꯤ ꯊꯧꯔꯝ ꯄꯨꯛꯅꯤꯡꯒꯤ ꯋꯥꯔꯣꯜ ꯃꯌꯥꯝ ꯄꯨꯟꯅ ꯑꯃꯨꯛ ꯁꯔꯨꯛ ꯌꯥꯃꯤꯟꯅꯁꯤ꯫ ꯂꯣꯏꯅꯅ ꯅꯨꯡꯊꯤꯜ ꯄꯨꯡ 3:30ꯒꯤ ꯑꯍꯜꯂꯣꯟꯒꯤ ꯊꯧꯔꯝꯗ ꯃꯌꯥꯝꯕꯨ ꯉꯥꯏꯗꯨꯅ ꯑꯃꯨꯛ ꯂꯩꯖꯔꯝꯒꯦ꯫ ꯑꯉꯥꯡꯒꯤ ꯊꯧꯔꯝꯒꯤ ꯑꯣꯏꯅꯗꯤ ꯂꯣꯏꯁꯤꯟꯖꯕꯒꯤ ꯑꯌꯥꯕ ꯂꯧꯖꯕꯒ ꯂꯣꯏꯅꯅ ꯄꯨꯝꯅꯃꯛꯄꯨ ꯄꯨꯁꯄꯔꯥꯅꯤ ꯂꯥꯏꯁ꯭ꯔꯝꯅ ꯑꯃꯨꯛꯀ ꯍꯟꯅ ꯈꯨꯔꯨꯝꯖꯔꯤ꯫ ꯍꯥꯡꯗꯣꯛꯆꯔꯦ, ꯍꯥꯡꯗꯣꯛꯆꯔꯦ꯫ ꯄꯟꯖꯥꯎ ꯂꯣꯟꯗꯔꯤ, ꯀꯛꯆꯤꯡ ꯄꯟꯖꯥꯎ, ꯅꯤꯌꯥꯔ ꯒ꯭ꯔꯦꯁ ꯀꯣꯇꯦꯖ ꯑꯦꯀꯥꯗꯃꯤ ꯃꯌꯥ ꯑꯁꯤꯗ ꯍꯧꯈꯤꯕ ꯑꯣꯒꯁꯀꯤ ꯇꯥꯡ 15ꯗꯒꯤ ꯁꯔꯚꯤꯁ ꯇꯧꯕ ꯍꯧꯖꯔꯦ꯫ ꯃꯐꯝ ꯑꯁꯤꯗ ꯄꯤꯖꯔꯤꯕ ꯁꯔꯚꯤꯁꯁꯤꯡ ꯑꯗꯨꯗꯤ free pickup and free delivery, ꯕ꯭ꯂꯥꯡꯀꯦꯠꯇ ꯀꯦꯖꯤ 1ꯗ ꯁꯨꯞꯅꯇꯒꯤ ꯂꯨꯄꯥ 59, ꯋꯥꯁ ꯑꯃꯗꯤ ꯐꯣꯜꯗ ꯀꯦꯖꯤ 1ꯗ ꯁꯨꯞꯅꯇꯒꯤ ꯂꯨꯄꯥ 50, ꯋꯥꯁ ꯑꯃꯗꯤ ꯑꯥꯏꯔꯟꯗ ꯁꯨꯞꯅꯇꯒꯤ ꯀꯦꯖꯤ 1ꯗ ꯂꯨꯄꯥ 80, ꯗ꯭ꯔꯥꯏ ꯀ꯭ꯂꯤꯅꯤꯡꯒꯤꯅ ꯁꯨꯞꯅꯇꯒꯤ ꯄꯔ ꯄꯤꯁꯤꯗ ꯂꯨꯄꯥ 40ꯗꯒꯤ ꯍꯧꯖꯒꯅꯤ꯫ ꯕ꯭ꯂꯦꯖꯔꯒꯤꯅ ꯁꯨꯞꯅꯇꯒꯤ ꯄꯔ ꯄꯤꯁꯤꯗ ꯂꯨꯄꯥ 200꯫ ꯃꯐꯝ ꯑꯁꯤꯗ ꯈꯣꯡꯎꯞ ꯑꯃꯗꯤ ꯑꯇꯩ ꯑꯇꯩ ꯐꯤ ꯃꯈꯜ ꯁꯨꯅꯁꯨ ꯁꯨꯖꯔꯤ꯫ ꯑꯍꯥꯟꯕ ꯂꯥꯛꯄꯗ 20%ꯒꯤ ꯑꯣꯐꯔ ꯄꯤꯖꯔꯤ꯫ ꯁꯔꯚꯤꯁ ꯑꯁꯤ ꯀꯛꯆꯤꯡ ꯃꯅꯨꯡ ꯑꯃꯗꯤ ꯀꯛꯆꯤꯡꯒ ꯅꯛꯅ ꯂꯩꯅꯔꯤꯕ ꯃꯐꯝꯁꯤꯡꯗ ꯈꯨꯗꯣꯡꯆꯥꯕ ꯐꯪꯕꯤꯒꯅꯤ꯫ ꯍꯦꯟꯅ ꯈꯨꯗꯣꯡꯆꯥꯔꯤꯕꯗꯤ free pickup and free deliveryꯒꯤ service ꯐꯪꯕꯤꯒꯅꯤ꯫ ꯑꯀꯨꯞꯄ ꯃꯔꯣꯜꯒꯤꯗꯃꯛꯇ ꯀꯣꯜ ꯇꯧꯕꯤꯌꯨ 9366179516, ꯂꯣꯏꯅꯅ 8787576878 ꯑꯃꯗꯤ 8837494570꯫ ꯊꯣꯏꯗꯣꯛ ꯍꯦꯟꯗꯣꯛꯅ ꯀꯛꯆꯤꯡ ꯄꯟꯖꯥꯎ ꯅꯤꯌꯥꯔ ꯒ꯭ꯔꯦꯁ ꯀꯣꯇꯦꯖ ꯑꯦꯀꯥꯗꯃꯤ ꯃꯌꯥꯗ ꯍꯥꯡꯗꯣꯛꯆꯔꯤꯕ ꯄꯟꯖꯥꯎ ꯂꯣꯟꯗꯔꯤꯗ ꯑꯃꯨꯛꯇꯪ ꯆꯪꯁꯤꯟꯕꯤꯔꯣ ꯑꯃꯗꯤ ꯈꯨꯗꯣꯡꯆꯥꯕꯁꯤꯡ ꯑꯁꯤ ꯂꯧꯕꯤꯌꯨ꯫ ꯂꯦꯡꯁꯤꯟꯕꯤꯔꯣ, ꯂꯦꯡꯁꯤꯟꯕꯤꯔꯣ꯫ ꯑꯣꯄꯔꯦꯁꯟ ꯃꯈꯜ ꯑꯃꯠꯇ ꯌꯥꯎꯗꯅ ꯃꯈꯜ ꯈꯨꯗꯤꯡꯃꯛꯀꯤ ꯑꯅꯥꯕꯁꯤꯡ ꯂꯥꯌꯦꯡꯖꯔꯤ꯫ JK Naturopathy Health Care, Keishampat Junction, near traffic point, Imphal West, Manipur. JK Naturopathy Health Care ꯑꯁꯤꯗ ꯁꯔꯖꯔꯤꯒꯤ ꯇ꯭ꯔꯤꯠꯃꯦꯟ ꯑꯃꯠꯇ ꯌꯥꯎꯗꯅ ꯂꯥꯌꯦꯡꯖꯔꯤ꯫ ꯇꯣꯉꯥꯟ ꯇꯣꯉꯥꯟꯕ ꯂꯥꯏꯅꯥꯁꯤꯡ ꯑꯗꯨꯗꯤ kidney failure, liver failure, heart failure, diabetes, gall bladder ꯑꯃꯗꯤ kidney stone, dengue, sinusitis, thyroid, BP, stroke, ꯃꯈꯜ ꯈꯨꯗꯤꯡꯃꯛꯀꯤ tumor, piles, skin disease, paralysis, epilepsy, Parkinson, asthma, arthritis, osteoarthritis, spondylitis, involuntary urination and bed wetting ꯑꯁꯤꯅꯆꯤꯡꯕ꯫ ꯑꯌꯨꯛꯀꯤ ꯄꯨꯡ 8ꯗꯒꯤꯅ ꯅꯨꯡꯊꯤꯜꯒꯤ ꯄꯨꯡ 12 ꯐꯥꯎꯕ, ꯂꯣꯏꯅꯅ ꯄꯨꯡ 1ꯗꯒꯤꯅ ꯅꯨꯃꯤꯗꯥꯡꯋꯥꯏꯔꯝ ꯄꯨꯡ 5 ꯐꯥꯎꯕꯗ ꯃꯐꯝ ꯑꯁꯤꯗ ꯂꯥꯌꯦꯡꯕꯒꯤ ꯈꯨꯗꯣꯡꯆꯥꯕꯁꯤꯡ ꯄꯤꯖꯔꯤ꯫ ꯃꯁꯤꯗ ꯅꯠꯇꯅ ꯇꯣꯉꯥꯟ ꯇꯣꯉꯥꯟꯕ ꯂꯥꯏꯅꯥꯁꯤꯡꯒꯤꯗꯃꯛ ꯁꯔꯖꯔꯤ ꯑꯃꯠꯇ ꯌꯥꯎꯗꯅ ꯃꯐꯝ ꯑꯁꯤꯗ ꯂꯥꯌꯦꯡꯕꯒꯤ ꯈꯨꯗꯣꯡꯆꯥꯕꯗꯨ ꯄꯤꯖꯔꯤ꯫ ꯑꯀꯨꯞꯄ ꯃꯔꯣꯜꯒꯤꯗꯃꯛ ꯐꯣꯟ ꯇꯧꯕꯤꯌꯨ, 943618619, ꯑꯃꯨꯛ ꯍꯟꯅ 9436418619꯫ ꯂꯦꯡꯁꯤꯟꯕꯤꯔꯣ, ꯂꯦꯡꯁꯤꯟꯕꯤꯔꯣ, JK naturopathy.